ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯗꯨꯅ ꯃꯌꯥꯝꯕꯨ ꯄꯥꯟꯊꯣꯏ ꯃꯉꯥꯡꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯋꯥꯔꯤ ꯑꯁꯤꯒꯤ ꯃꯃꯤꯡꯅ ꯂꯩꯀꯥꯏꯒꯤ ꯑꯔꯣꯟꯕ ꯏꯄꯨꯔꯣꯏꯕ꯫ ꯑꯗꯨꯗꯤ ꯃꯌꯥꯝ, ꯋꯥꯔꯤ ꯑꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯑꯊꯦꯡꯕ ꯑꯍꯤꯡ ꯅꯣꯡꯌꯥꯏ ꯄꯨꯡꯅꯤ꯫ ꯆꯥꯎꯔꯦꯜꯗꯨ ꯄꯨꯈ꯭ꯔꯤꯗ ꯃꯥꯒꯤ ꯍꯧꯖꯤꯛ ꯐꯥꯎꯕ ꯊꯤꯕ ꯐꯪꯗ꯭ꯔꯤꯕ, ꯏꯁꯤꯡꯗ ꯏꯔꯥꯛꯅꯈꯤꯕ ꯃꯆꯥꯅꯨꯄꯤ ꯑꯃꯈꯛ ꯄꯣꯛꯆꯕꯤꯗꯨ ꯀꯧ ꯀꯧꯗꯨꯅ ꯊꯤꯔꯤ꯫ "ꯏꯄꯥꯒꯤ ꯏꯕꯦꯝꯃ! ꯏꯄꯥ ꯋꯥꯔꯤꯅꯦ ꯅꯪꯕꯣ! ꯅꯪꯕꯨ ꯀꯗꯥꯏꯗ ꯂꯩꯕꯒꯦꯅꯦ? ꯏꯄꯥꯒꯤ ꯏꯕꯦꯝꯃ!" ꯄꯨꯈ꯭ꯔꯤ ꯃꯊꯛꯇꯒꯤ ꯏꯕꯦꯇꯣꯟꯅ, "ꯃꯄꯥ, ꯊꯦꯡꯉꯦ, ꯀꯥꯈꯠꯂꯁꯦ꯫ ꯍꯌꯦꯡ ꯑꯃꯨꯛ ꯊꯤꯔꯁꯦ꯫" "ꯍꯩ, ꯍꯧꯖꯤꯛ ꯐꯪꯅꯕ ꯊꯤꯗꯕ ꯌꯥꯗꯕꯅꯤ ꯏꯕꯦꯇꯣꯟ꯫ ꯉꯔꯥꯡꯁꯨ ꯀꯥꯔꯛꯇꯦ꯫" "ꯍꯣꯏꯕ, ꯑꯗꯣ ꯍꯌꯦꯡ ꯑꯃꯨꯛ ꯊꯤꯔꯁꯦ ꯍꯥꯏꯕ꯫" "ꯍꯥ? ꯑꯣ, ꯍꯣꯏ, ꯍꯣꯏ꯫ ꯏꯕꯦꯝꯃ, ꯑꯩ ꯍꯌꯦꯡ ꯑꯌꯨꯛ ꯑꯃꯨꯛ ꯀꯨꯝꯂꯛꯀꯦꯀꯣ꯫ ꯅꯪ ꯅꯄꯥꯕꯨ ꯉꯥꯏꯔꯝꯃꯨꯀꯣ꯫ ꯏꯕꯦꯇꯣꯟ, ꯆꯪꯁꯤ, ꯆꯪꯁꯤ꯫ ꯏꯍꯦ, ꯐꯤꯁꯤꯗ ꯏꯁꯤꯡꯁꯤꯗꯤ ꯀꯔꯝ ꯍꯥꯏꯅ ꯆꯣꯠꯂꯝꯂꯤꯕ? ꯍꯥ, ꯏꯕꯦꯇꯣꯟ?" "ꯃꯄꯥ, ꯐꯤꯗꯣ ꯏꯁꯤꯡꯗ ꯀꯨꯝꯂꯨꯕꯒꯤ ꯆꯣꯠꯂꯤꯕꯅꯤ꯫" "ꯑꯣ, ꯑꯗꯨꯒꯤ ꯑꯣꯏꯔꯝ ꯇꯥꯏ ꯑꯩꯒꯤ ꯐꯤ ꯆꯣꯠꯂꯤꯕꯁꯦ꯫ ꯑꯦ, ꯏꯕꯦꯇꯣꯟ!" "ꯀꯔꯤ ꯑꯃꯨꯛ ꯇꯧꯔꯒꯦ, ꯃꯄꯥ?" "ꯏꯕꯦꯇꯣꯟ, ꯑꯩꯒꯤ ꯐꯤꯁꯤꯗꯤ ꯀꯗꯥꯏꯗ ꯀꯨꯝꯂꯨꯕꯒꯤ ꯆꯣꯠꯂꯤꯕ ꯑꯃꯨꯛ?" "ꯑꯁ, ꯃꯄꯥ, ꯅꯪꯕꯨ ꯍꯧꯖꯤꯛꯇ ꯄꯨꯈ꯭ꯔꯤꯗ ꯀꯨꯝꯂꯨꯕꯗꯣ ꯀꯥꯎꯔꯕꯣ?" "ꯑꯣ, ꯍꯣꯏꯅꯦ꯫ ꯏꯁꯤꯡꯗ ꯀꯨꯝꯗꯅ ꯏꯁꯤꯡ ꯍꯦꯛꯇ ꯆꯣꯠꯄ ꯌꯥꯕ ꯅꯠꯇꯦꯕ꯫ ꯆꯪꯁꯤ ꯂꯥꯎ, ꯃꯃꯥ꯫ ꯏꯕꯦꯝꯃ, ꯑꯩ ꯍꯌꯦꯡ ꯑꯃꯨꯛ ꯀꯨꯝꯂꯛꯀꯅꯤꯀꯣ꯫ ꯅꯪ ꯅꯄꯥꯕꯨ ꯉꯥꯏꯔꯝꯃꯨꯀꯣ꯫" ꯏꯕꯦꯇꯣꯟꯗꯨ ꯃꯇꯣꯝꯇ, "ꯃꯤꯅꯨꯡꯁꯤ ꯆꯥꯎꯔꯨꯕ ꯑꯩ ꯉꯁꯤꯗꯤ ꯋꯥꯔꯦꯀꯣ꯫ ꯑꯆꯨꯝꯕ ꯂꯣꯏꯅ ꯈꯪꯂꯛꯂꯕꯁꯨ ꯃꯐꯝꯁꯤꯗꯒꯤ ꯏꯅꯤꯡꯇꯝꯕ ꯉꯝꯗ꯭ꯔꯦꯀꯣ꯫ ꯑꯗꯨꯕꯨ ꯃꯇꯝ ꯂꯥꯛꯈꯤꯅꯤ꯫ ꯑꯩꯅ ꯑꯁꯦꯡꯕ ꯑꯃꯗꯤ ꯃꯥꯅ ꯂꯩꯀꯥꯏꯗ ꯃꯤꯅꯝꯂꯝꯕꯒꯤ ꯋꯥꯔꯤ ꯄꯨꯝꯕ ꯐꯣꯡꯗꯣꯛꯄꯒꯤ ꯇꯥꯟꯖꯥ꯫" ꯂꯩꯀꯥꯏꯒꯤ ꯊꯣꯡꯒꯥꯜ ꯑꯃꯗ ꯏꯕꯣꯇꯣꯟꯗꯨ ꯃꯩꯈꯨ ꯃꯆꯩ ꯑꯃ ꯈꯨꯠꯁꯥ ꯑꯅꯤꯅ ꯆꯞꯄꯒ, "ꯆꯥꯎꯔꯦꯜꯒꯤꯁꯤꯕꯨ ꯂꯩꯀꯥꯏꯗ ꯀꯤꯍꯜꯂꯤꯕ ꯍꯥꯏꯗꯨꯔꯥ? ꯃꯥꯅ ꯑꯍꯤꯡ ꯈꯨꯗꯤꯡꯒꯤ ꯄꯨꯈ꯭ꯔꯤꯁꯤꯗ ꯀꯨꯝꯂꯒ ꯃꯆꯥꯅꯨꯄꯤ ꯀꯧꯔꯤꯕꯁꯦ ꯂꯩꯀꯥꯏꯅ ꯃꯆꯥꯅꯨꯄꯤ ꯀꯟꯕꯤꯗꯦꯅ ꯂꯩꯀꯥꯏꯗ ꯀꯤꯍꯜꯂꯤꯕ ꯍꯥꯏꯗꯨꯔꯥ? ꯀꯃꯥꯏꯅꯕꯨ ꯀꯜꯂꯨꯗꯣꯏꯅꯣ ꯑꯁꯤꯕꯗꯨꯕꯨ?" ꯏꯕꯣꯇꯣꯟꯗꯣ ꯃꯩꯈꯨꯗꯨ ꯁꯥꯡꯅ ꯑꯃꯨꯛ ꯆꯤꯡꯂꯒ, "ꯇꯧꯕꯗꯤ ꯑꯉꯥꯡꯗꯨꯗꯤ ꯃꯄꯥꯒꯤ ꯃꯃꯥꯡꯗ ꯍꯛꯆꯥꯡꯗꯨ ꯊꯋꯥꯏ ꯌꯥꯎꯗꯅ ꯎꯞꯅ ꯇꯥꯔꯒ ꯂꯩꯔꯝꯕꯅꯤꯅ ꯃꯄꯥꯗꯤ ꯉꯥꯎꯕ ꯃꯁꯥꯅ ꯇꯥꯕꯅꯤ꯫ ꯆꯥꯎꯔꯦꯜ ꯅꯨꯄꯤ ꯑꯇꯣꯝꯕꯤ ꯏꯕꯦꯇꯣꯟꯁꯤ ꯉꯥꯎꯔꯤ ꯉꯥꯎꯔꯤ ꯂꯧꯔꯒꯁꯨ ꯆꯥꯎꯔꯦꯜꯕꯨ ꯁꯦꯟꯅꯕꯤꯕ ꯑꯃ ꯂꯩꯕꯁꯤꯕꯨꯗꯤ ꯐꯔꯦ꯫ ꯑꯗꯨꯕꯨ ꯆꯥꯎꯔꯦꯜꯒꯤ ꯃꯑꯣꯡꯁꯤꯗꯤ ꯀꯤꯀꯣ꯫ ꯀꯅꯥꯅꯣꯅꯦ ꯑꯩꯒꯤ ꯇꯨꯡꯗ ꯂꯩꯔꯤꯕꯗꯨꯕꯣ?" ꯏꯕꯣꯇꯣꯟꯒꯤ ꯃꯇꯨꯡꯗꯒꯤ ꯏꯕꯣꯇꯣꯟꯒꯤ ꯃꯅꯥꯎꯅꯨꯄꯥ ꯁꯦꯂꯨꯡꯅ, "ꯇꯥꯆꯧ, ꯊꯣꯡꯒꯥꯜꯁꯤꯗ ꯍꯧꯖꯤꯛꯐꯥꯎ ꯀꯩꯗꯧꯔꯤꯕ? ꯀꯗꯥꯏꯅꯣ ꯃꯩꯈꯨꯗꯣ ꯑꯃꯨꯛꯇ ꯆꯤꯡꯒꯦ?" "ꯅꯪ ꯑꯣꯏꯔꯦ꯫ ꯊꯤꯗ, ꯁꯦ, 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 ꯅꯪ ꯂꯣꯏꯁꯤꯟꯖꯔꯣ꯫ ꯆꯥꯎꯔꯦꯜꯁꯦ ꯑꯍꯤꯡꯁꯤꯗ ꯃꯆꯥꯅꯨꯄꯤꯗꯣ ꯄꯨꯈ꯭ꯔꯤꯗ ꯀꯧꯔꯤꯕ꯫ ꯑꯣ, ꯇꯥꯆꯧ, ꯑꯩ ꯆꯪꯉꯦꯀꯣ꯫ ꯃꯩꯈꯨ ꯃꯆꯩꯁꯦ ꯑꯩ ꯄꯨꯁꯤꯜꯂꯦꯀꯣ꯫" ꯑꯩꯅ ꯆꯥꯎꯔꯦꯜꯒꯤ ꯋꯥ ꯍꯧꯗꯣꯛꯄꯁꯤꯗ ꯀꯤꯔ ꯃꯥꯜꯂꯦꯅꯦ ꯑꯩꯈꯣꯏ ꯁꯦꯂꯨꯡꯁꯦ꯫ ꯋꯥ ꯑꯃꯇ ꯉꯥꯡꯂꯝꯗꯅ ꯆꯪꯈ꯭ꯔꯦꯅꯦꯁꯦ꯫ ꯃꯥꯅ ꯆꯥꯎꯔꯦꯜ ꯌꯥꯗꯕꯁꯤ ꯇꯧꯕꯨꯗꯤ ꯃꯥꯒ ꯅꯨꯡꯁꯤꯅꯖꯔꯝꯕꯗꯨꯅ ꯆꯥꯎꯔꯦꯜꯒꯤ ꯅꯨꯄꯤ ꯑꯇꯣꯝꯕꯤ ꯑꯣꯏꯈꯤꯕꯗꯨꯅꯁꯨ ꯑꯣꯏꯗꯣꯏꯅꯤ ꯃꯥꯅ ꯆꯥꯎꯔꯦꯜꯗ ꯍꯩꯅꯗ꯭ꯔꯤꯕꯁꯦ꯫ ꯃꯇꯩ ꯃꯅꯥꯎ ꯑꯃꯁꯨ ꯁꯨꯃꯥꯡꯗ ꯃꯩꯐꯨ ꯇꯦꯛꯅ ꯇꯦꯛꯅ ꯊꯝꯕꯥꯜ ꯆꯥꯎꯅ, "ꯃꯥꯅ ꯑꯁꯨꯝꯍꯥꯏꯅ ꯑꯍꯤꯡ ꯈꯨꯗꯤꯡꯒꯤ ꯃꯆꯥꯅꯨꯄꯤ ꯀꯧꯔꯒ ꯀꯞꯇꯅ ꯂꯩꯔꯗꯤ ꯑꯉꯥꯡꯁꯤꯡꯗꯤ ꯀꯔꯝ ꯍꯥꯏꯅ ꯇꯨꯝꯗꯣꯏꯕ? ꯑꯇꯣꯝꯕꯁꯤꯗꯤ ꯀꯥꯡꯈꯗ ꯆꯪꯂꯒ ꯂꯣꯠꯈ꯭ꯔꯦ꯫" ꯀꯨꯟꯗꯣꯅ, "ꯃꯣꯏꯗ ꯍꯥꯏꯔꯨ ꯌꯥꯕ ꯋꯥꯁꯨ ꯅꯠꯇꯦ꯫ ꯑꯗꯣ ꯃꯄꯥ, ꯑꯁꯨꯛ ꯊꯦꯡꯈ꯭ꯔꯕ ꯄꯨꯈ꯭ꯔꯤꯁꯤꯗ ꯀꯔꯝ ꯍꯥꯏꯅꯕꯨ ꯏꯔꯥꯛꯅꯔꯤꯕꯅꯣ ꯍꯥꯏ ꯋꯥꯅꯤ ꯑꯉꯥꯡꯗꯨꯅ?" "ꯂꯥꯏꯅ ꯂꯧꯕꯅꯦ꯫ ꯂꯥꯏ ꯂꯧꯕ ꯍꯥꯏꯕꯁꯤꯗꯤ ꯁꯟꯒꯤ ꯈꯣꯡꯒꯨꯜꯗ ꯐꯥꯎ ꯂꯧꯏ ꯍꯥꯏꯅꯔꯤꯕꯅꯤ꯫ ꯋꯥꯔꯤꯁꯤ ꯇꯣꯛꯁꯤꯗ ꯅꯨꯄꯤ꯫ ꯃꯤꯠꯇ ꯁꯪ ꯁꯪꯅ ꯎꯏ ꯅꯨꯃꯤꯠꯇꯨꯒꯤ ꯊꯧꯗꯣꯛꯇꯣ꯫ ꯆꯥꯎꯔꯦꯜꯅ ꯃꯆꯥꯅꯨꯄꯤꯗꯣ ꯏꯁꯤꯡꯗ ꯂꯪꯊꯕꯗꯣ꯫ ꯁꯦꯂꯣꯡꯁꯨ ꯅꯨꯃꯤꯠꯇꯨ ꯃꯥꯒꯤ ꯊꯣꯡꯒꯥꯜꯗ ꯌꯦꯡꯂꯒ ꯂꯩꯔꯝꯕꯅꯤ꯫ ꯀꯥꯟꯅꯗꯦ, ꯏꯃꯨꯡꯗ ꯆꯪꯁꯤ꯫ ꯑꯗꯨꯒ ꯑꯉꯥꯡꯁꯤꯡꯁꯦ ꯁꯨꯝꯁꯤ꯫" ꯆꯥꯎꯔꯦꯜꯒꯤ ꯃꯆꯥꯅꯨꯄꯤ ꯏꯁꯤꯡꯗ ꯇꯥꯔꯒ ꯁꯤꯕ ꯊꯥ ꯈꯔꯒꯤ ꯃꯇꯨꯡꯗꯅꯤ ꯆꯥꯎꯔꯦꯜꯅ ꯃꯥꯒꯤ ꯃꯆꯥꯅꯨꯄꯤ ꯄꯨꯈ꯭ꯔꯤꯗ ꯀꯨꯝꯂꯒ ꯊꯤꯕ ꯍꯧꯔꯛꯂꯤꯕꯁꯦ꯫ ꯅꯨꯃꯤꯗꯥꯡ ꯑꯃꯅꯤ꯫ ꯆꯥꯎꯔꯦꯜꯗꯨ ꯄꯨꯈ꯭ꯔꯤ ꯃꯄꯥꯜꯗ ꯀꯣꯏꯅ ꯆꯠꯂꯒ, "ꯏꯕꯦꯝꯃ! ꯏꯕꯦꯝꯃ! ꯅꯄꯥꯅ ꯀꯧꯔꯤꯁꯤ ꯇꯥꯕ꯭ꯔꯣ? ꯅꯄꯥ ꯂꯥꯛꯂꯦ!" ꯅꯄꯥꯅ ꯀꯧꯕ ꯇꯥꯔꯕꯗꯤ ꯄꯨꯈ꯭ꯔꯤꯗꯒꯤ ꯀꯥꯈꯠꯂꯛꯂꯣ, ꯏꯪꯂꯅꯤꯌꯦ꯫" ꯆꯥꯎꯔꯦꯜꯗꯨ ꯃꯇꯣꯝꯇ, "ꯑꯩꯅ ꯀꯔꯝꯅ ꯏꯆꯥꯅꯨꯄꯤ ꯍꯥꯠꯄ ꯃꯤ ꯍꯥꯠꯄ ꯃꯤꯌꯥꯝ ꯃꯃꯥꯡꯗ ꯄꯨꯊꯣꯛꯄꯒꯦ ꯍꯥꯏꯕꯗꯨ ꯌꯦꯡꯉꯨ꯫ ꯁꯦꯂꯨꯡ, ꯅꯪ ꯑꯩꯅ ꯀꯔꯝꯕ ꯃꯑꯣꯡꯗ ꯑꯣꯠꯂꯒ ꯑꯩꯒꯤ ꯏꯆꯥꯅꯨꯄꯤ ꯍꯥꯠꯄꯒꯤ ꯂꯃꯟ ꯈꯨꯝꯕꯒꯦ ꯍꯥꯏꯕꯗꯨ ꯌꯦꯡꯉꯨ꯫ ꯍꯥꯏ ꯏꯕꯦꯝꯃ, ꯅꯄꯥ ꯄꯨꯈ꯭ꯔꯤ ꯃꯄꯥꯟꯗ ꯂꯩꯔꯤꯌꯦ, ꯅꯪꯕꯨ ꯃꯊꯛꯇ ꯀꯥꯈꯠꯂꯛꯑꯣ꯫" ꯁꯦꯂꯨꯡꯗꯣ ꯊꯣꯡꯒꯥꯜꯗ ꯃꯇꯣꯝꯇ ꯃꯩꯈꯨ ꯆꯤꯡꯂꯒ, "ꯎꯁ, ꯀꯧ, ꯀꯧ꯫ ꯅꯪꯅ ꯁꯥꯟꯅꯔꯤꯕ ꯀꯣꯛꯇꯣ ꯑꯩ ꯐꯖꯅ ꯈꯪꯉꯤꯀꯣ, ꯆꯥꯎꯔꯦꯜ꯫ ꯅꯪ ꯉꯥꯎꯏ ꯉꯥꯎꯗꯦ ꯍꯥꯏꯕ ꯑꯩ ꯈꯪꯉꯤꯀꯣ꯫ ꯀꯤꯍꯜꯂꯨ, ꯀꯤꯍꯜꯂꯨ꯫ ꯉꯥꯎꯔꯤꯕ ꯆꯥꯡꯗꯨꯗꯒꯤ ꯍꯦꯟꯖꯤꯟꯕ ꯑꯃꯁꯨ ꯌꯥꯎꯔꯤ ꯃꯥꯒꯤꯁꯦ꯫ ꯅꯣꯡꯃ ꯅꯆꯥꯅꯨꯄꯤ ꯑꯁꯤꯕꯗꯣ ꯄꯨꯈ꯭ꯔꯤꯗꯒꯤ ꯀꯥꯈꯠꯂꯛꯂꯒ ꯀꯣꯏꯇꯥꯟ ꯇꯥꯟꯅꯖꯔꯁꯅꯤ ꯅꯪꯉꯣꯟꯗ꯫" ꯂꯩꯀꯥꯏꯒꯤ ꯃꯇꯩ ꯃꯅꯥꯎ ꯑꯅꯤꯗꯨꯁꯨ ꯑꯍꯤꯡꯗꯨ ꯃꯩꯐꯨ ꯇꯦꯛꯅ ꯇꯦꯛꯅ ꯊꯝꯕꯥꯜꯖꯥꯎꯅ ꯄꯨꯈ꯭ꯔꯤꯔꯣꯝꯗ ꯌꯦꯡꯂꯒ, "ꯃꯃꯥ, ꯑꯩꯕꯨ ꯃꯁꯤꯒꯤ ꯄꯨꯈ꯭ꯔꯤꯁꯦ ꯁꯤꯠꯇꯣꯛꯄꯅ ꯐꯗꯣꯏꯖꯥꯠꯂꯥ? ꯃꯁꯤꯒꯤ ꯆꯥꯎꯔꯦꯜ ꯑꯉꯥꯎꯕꯒꯤ ꯃꯆꯥꯅꯨꯄꯤꯁꯤ ꯄꯨꯈ꯭ꯔꯤꯁꯤꯗ ꯁꯨꯡꯂꯩ ꯂꯩꯇ꯭ꯔꯦ ꯍꯥꯏꯕ ꯑꯃ ꯈꯪꯍꯟꯗ ꯌꯥꯔꯣꯏꯗꯧꯔꯤ ꯆꯥꯎꯔꯦꯜꯗ꯫ ꯏꯁꯤꯠꯄꯗ ꯉꯥ ꯆꯔꯥ ꯑꯃꯁꯨ ꯐꯥꯕ ꯌꯥꯏ꯫" ꯍꯥꯏꯒꯨꯝꯂꯗꯅ ꯃꯄꯥ, "ꯄꯨꯈ꯭ꯔꯤꯁꯦ ꯁꯤꯠꯇꯣꯛꯄꯅ ꯐꯗꯧ ꯃꯥꯜꯂꯦ꯫ ꯑꯩꯅ ꯊꯥꯗꯈꯤꯕ ꯉꯥꯃꯨꯗꯨꯁꯨ ꯆꯥꯎꯔꯝꯂꯅꯤ꯫ ꯍꯩ, ꯑꯗꯣ ꯄꯨꯈ꯭ꯔꯤꯗ ꯀꯨꯝꯃꯒ ꯆꯥꯎꯔꯦꯜꯒꯤ ꯃꯆꯥꯅꯨꯄꯤꯅ ꯏꯁꯤꯡ ꯃꯅꯨꯡꯗꯒ ꯈꯣꯡꯗꯣ ꯑꯃꯨꯛ ꯀꯣꯠꯂꯛꯇꯅꯕ꯫ ꯁꯤꯒꯤꯅꯤ ꯄꯨꯈ꯭ꯔꯤꯗ ꯃꯤ ꯀꯨꯝꯕ ꯀꯤꯅꯔꯤꯕꯁꯦ꯫ ꯉꯍꯥꯟ ꯅꯣꯡꯃ ꯅꯣꯡꯌꯥꯏꯗꯣ ꯃꯩꯈꯨ ꯉꯥꯎꯕꯗꯒꯤ ꯃꯀꯣꯛꯇꯣ ꯊꯣꯡꯒ꯭ꯔꯥꯗ ꯌꯨꯡꯁꯤꯟꯕꯗ ꯆꯥꯎꯔꯦꯜꯒꯤ ꯃꯆꯥꯅꯨꯄꯤꯅ ꯃꯀꯣꯛꯇꯣ ꯆꯞꯄꯒ ꯏꯁꯤꯡꯗ ꯆꯤꯡꯊꯕꯅꯤ ꯍꯥꯏꯅꯦ꯫ ꯍꯣ, ꯑꯗꯨꯗꯤꯅꯦ, ꯀꯟꯖꯥ ꯉꯥꯎꯕꯒꯤ ꯃꯀꯣꯛ ꯄꯨꯕ ꯉꯝꯗꯕ, ꯏꯁꯤꯡ ꯁꯣꯛꯄ ꯀꯤꯗꯧꯕ ꯋꯥꯔꯤꯒꯅꯦ ꯂꯤꯁꯤꯟꯕꯤꯔꯛꯂꯅꯨꯀꯣ꯫ ꯀꯔꯤ? ꯏꯁꯤꯡꯗꯤ ꯅꯪꯅ ꯅꯣꯡꯃꯇ ꯁꯣꯛꯇ꯭ꯔꯒ ꯆꯥꯎꯔꯦꯜꯒꯤ ꯃꯆꯥꯅꯨꯄꯤ ꯁꯤꯕ ꯅꯨꯃꯤꯠꯇꯒꯤ ꯏꯁꯤꯡꯗꯤ ꯑꯩꯅ ꯁꯣꯛꯂꯒꯗ ꯂꯥꯛꯂꯒ? ꯍꯣꯏ, ꯑꯗꯨꯕꯨ ꯍꯥꯏ ꯋꯥꯅꯤ, ꯅꯪꯗꯣ ꯏꯁꯤꯡ ꯁꯣꯛꯄ ꯀꯤꯅꯤ ꯍꯥꯏꯕ꯫ ꯑꯗꯣ ꯇꯥ ꯆꯥꯎꯔꯦꯜꯒꯤ ꯃꯆꯥꯅꯨꯄꯤꯒꯤ ꯃꯤꯁꯤꯗꯨꯗꯤ ꯏꯁꯤꯡꯗ ꯂꯥꯏ ꯂꯧꯕ ꯃꯥꯟꯈꯤꯗꯕꯅꯦ ꯑꯩꯗꯤ꯫ ꯅꯨꯄꯤꯗ ꯑꯔꯣꯟꯕ ꯋꯥ ꯍꯥꯏꯕ ꯌꯥꯗ꯭ꯔꯤ꯫ ꯑꯩꯅ ꯎꯔꯤꯕꯗꯣ ꯆꯨꯝꯃꯤꯁꯨ ꯈꯪꯕ ꯅꯠꯇ꯭ꯔꯤ꯫ ꯆꯥꯎꯔꯦꯜꯒꯤ ꯃꯆꯥꯅꯨꯄꯤ ꯏꯁꯤꯡꯗ ꯊꯥꯗꯕꯗꯣ ꯑꯩꯁꯨ ꯍꯥꯏꯐꯦꯠ ꯎꯍꯧꯕꯗꯅꯦ꯫ ꯀꯩꯗꯧꯔꯦ ꯅꯨꯄꯥ? ꯍꯥ? ꯃꯥꯟꯗꯦ ꯅꯨꯄꯤ꯫ ꯃꯅꯥꯇꯣꯟꯗ ꯏꯁꯤꯡ ꯍꯩꯔꯒ ꯍꯥꯠꯂꯒ ꯏꯁꯤꯡꯗ ꯊꯥꯗꯕ ꯑꯣꯏꯒꯗꯧꯕ ꯃꯥꯜꯂꯦ ꯃꯤ ꯑꯃꯅ꯫ ꯍꯥꯏꯗꯤ ꯃꯥꯅ ꯏꯁꯤꯡꯗ ꯂꯨꯞꯄꯒ ꯂꯩꯔꯝꯕ ꯃꯇꯝꯗ ꯃꯅꯥꯇꯣꯟꯗꯣ ꯁꯣꯔ ꯍꯣꯜꯂꯝꯗꯦ꯫ ꯃꯁꯤ ꯁꯣꯔ ꯍꯣꯟꯕ ꯂꯦꯞꯈꯤꯕꯗꯒꯤ ꯁꯤꯕ ꯃꯥꯜꯂꯦ꯫" "ꯀꯔꯤꯅꯣ ꯃꯄꯥ? ꯃꯤ ꯁꯤꯕ ꯍꯥꯏꯕꯁꯦ ꯁꯣꯔ ꯍꯣꯟꯕ ꯂꯦꯞꯄꯀꯥꯟꯗ ꯁꯤꯕꯗꯨꯅꯤ꯫" "ꯍꯩ, ꯈꯨꯅꯤꯡ ꯀꯥꯏꯕꯤ, ꯑꯗꯨꯅꯤ ꯑꯩꯅ ꯍꯥꯏꯁꯤꯁꯨ꯫ ꯁꯣꯔ ꯍꯣꯟꯕ ꯂꯦꯞꯄꯀꯥꯟꯗ ꯁꯤꯕ ꯑꯣꯏꯔꯝꯒꯅꯤ ꯍꯥꯏꯔꯤꯁꯦ꯫ ꯃꯁꯤ ꯃꯩꯄꯨꯁꯦ ꯅꯀꯣꯛꯇ ꯄꯣꯞ ꯂꯥꯎ ꯊꯣꯝꯖꯤꯜꯂꯛꯇꯅ ꯃꯁꯤ ꯆꯥꯎꯔꯦꯜꯒꯤ ꯑꯉꯥꯡ ꯍꯥꯠꯄꯗꯧꯅ ꯍꯥꯠꯅꯤꯁꯦ꯫" "ꯑꯉꯥꯡ ꯍꯥꯠꯄ ꯍꯥꯏꯗꯤ ꯀꯩꯅꯣ ꯃꯄꯥ?" "ꯑꯉꯥꯡ ꯍꯥꯠꯄ ꯍꯥꯏꯗꯤ ꯀꯔꯤꯅꯣ ꯃꯃꯥ?" "ꯀꯔꯤꯅꯣ? ꯑꯩ ꯅꯪꯒꯤ ꯋꯥꯁꯦ ꯀꯣꯛ ꯉꯥꯎꯏ꯫" ꯀꯨꯟꯗꯣꯗꯣ ꯊꯝꯕꯥꯜꯖꯥꯎꯗ ꯃꯨꯟꯅ ꯌꯦꯡꯂꯒ, "ꯑꯩ ꯆꯪꯂꯝꯂꯒꯦ, ꯉꯥꯏꯍꯥꯛꯇ ꯇꯨꯝꯂꯨꯈꯤꯒꯦ꯫" "ꯍꯣꯏ, ꯍꯣꯏ, ꯍꯣꯏ, ꯑꯩꯁꯨ ꯆꯪꯂꯛꯑꯗꯝꯅꯤ꯫" ꯏꯁ, ꯀꯔꯤꯅꯣ ꯑꯩꯅ ꯍꯧꯖꯤꯛ ꯍꯥꯏꯔꯤꯕ ꯋꯥꯗꯨꯅ? ꯁꯦꯔꯥꯟ ꯇꯨꯔꯥꯟꯅꯒ ꯈꯟꯈ꯭ꯔꯕ ꯖꯥꯠꯂ ꯏꯇꯨꯁꯤꯕꯣ? ꯑꯍꯤꯡ ꯑꯃꯅꯤ, ꯁꯦꯂꯨꯡꯗꯨ ꯄꯨꯈ꯭ꯔꯤ ꯃꯄꯥꯜꯗ ꯆꯠꯂꯨꯕ ꯃꯥꯜꯂꯤ꯫ ꯀꯗꯥꯏꯗ ꯌꯦꯞꯈ꯭ꯔꯦ ꯃꯩꯈꯨ ꯃꯆꯩꯗꯨꯅ? ꯑꯣ, ꯑꯣ, ꯅꯥꯗ ꯌꯦꯞꯂꯤꯕ ꯑꯣꯏꯔꯦ꯫ ꯃꯩꯈꯦꯠꯅ ꯑꯃꯨꯛ ꯀꯗꯣꯝꯗ? ꯑꯣ, ꯈꯨꯗꯩ ꯃꯆꯤꯗ ꯌꯦꯞꯂꯤ ꯃꯥꯜꯂꯦ꯫ ꯎꯁ, ꯊꯣꯡꯒꯥꯜꯁꯤꯗ ꯉꯥꯏꯍꯥꯛ ꯐꯝꯒꯦ꯫ ꯁꯦꯂꯨꯡꯗꯨ ꯃꯩꯈꯨꯗꯨ ꯆꯨꯔꯒ, "ꯂꯩꯀꯥꯏꯅ ꯆꯤꯡꯅꯔꯤꯕꯁꯦ ꯑꯩꯅꯤ꯫ ꯑꯩꯗꯤ ꯑꯣꯛꯇꯕ ꯃꯤꯅꯤꯅ ꯂꯩꯀꯥꯏꯅꯁꯨ ꯆꯥꯎꯔꯦꯜꯒꯤ ꯃꯆꯥꯅꯨꯄꯤꯁꯦ ꯑꯩꯅ ꯍꯥꯠꯄꯅꯤ ꯁꯤꯅꯤ ꯃꯣꯏꯅ ꯈꯜꯂꯝꯗꯣꯏꯁꯦ꯫ ꯁꯦꯂꯨꯡꯕ, ꯃꯩꯈꯨ ꯌꯥꯎꯔꯤꯕ꯭ꯔꯥ? ꯇꯥꯆꯧ ꯇꯨꯝꯗ꯭ꯔꯤꯕꯣ ꯇꯥꯆꯧꯕꯣ? ꯀꯃꯥꯏ ꯇꯨꯝꯕ ꯌꯥꯗꯣꯏꯅꯣ? ꯆꯥꯎꯔꯦꯜꯗꯤ ꯉꯁꯤꯗꯤ ꯊꯣꯛꯂꯛꯇꯕ꯭ꯔꯣ?" "ꯊꯣꯛꯂꯛꯇ꯭ꯔꯦ ꯇꯥꯆꯧ꯫ ꯃꯥꯁꯨ ꯃꯆꯥꯅꯨꯄꯤ ꯁꯤꯕꯗꯩ ꯑꯌꯨꯛ ꯅꯨꯃꯤꯗꯥꯡ ꯁꯨꯡꯊꯣꯛ ꯊꯣꯛꯂꯛꯇ꯭ꯔꯦ꯫ ꯑꯩ ꯑꯣꯏꯔꯁꯨ ꯃꯥꯅ ꯂꯩꯀꯥꯏꯗ ꯀꯔꯤ ꯇꯧꯔꯛꯀꯗꯕꯅꯣ ꯈꯟꯕꯗ ꯑꯩ ꯀꯤꯔꯦ꯫ ꯀꯣꯛ ꯌꯥꯗꯕꯅꯤꯅ ꯆꯥꯎꯔꯦꯜꯁꯦ꯫ ꯃꯥꯅ ꯉꯥꯡꯕ ꯋꯥꯁꯦ ꯃꯅꯤꯡ ꯃꯃꯥꯡ ꯑꯃꯠꯇ ꯁꯝꯅꯗꯦ ꯍꯥꯏ ꯏꯕꯣꯛ ꯂꯩꯍꯥꯎꯅ꯫" "ꯑꯗꯨꯅꯤꯅꯦ ꯑꯩꯅ ꯈꯜꯂꯤꯕꯁꯤꯁꯨ꯫ ꯃꯥꯒꯤꯁꯦ ꯉꯥꯎꯕꯁꯨ ꯃꯥꯟꯗꯦ꯫ ꯅꯨꯃꯤꯗꯥꯡ ꯈꯨꯗꯤꯡꯒꯤ ꯃꯆꯥꯅꯨꯄꯤ ꯀꯧꯔ ꯀꯞꯄꯤꯁꯦ ꯊꯑꯣꯏꯅ ꯑꯇꯝꯅꯅ ꯇꯧꯒꯦꯅ ꯇꯧꯕ ꯃꯥꯜꯂꯦꯗ꯫ ꯍꯥꯏꯗꯤ ꯃꯆꯥꯅꯨꯄꯤꯅ ꯏꯁꯤꯡꯗ ꯇꯥꯎꯔꯒ ꯂꯩꯕꯗꯨꯗ ꯂꯩꯀꯥꯏ ꯀꯅꯥꯃꯠꯇꯅ ꯀꯨꯝꯊꯔꯒ ꯂꯧꯈꯠꯄꯁꯨ ꯅꯠꯇꯦ꯫ ꯀꯨꯝꯍꯩ ꯑꯣꯏꯅ ꯈꯨꯗꯣꯝꯕꯤ ꯊꯤꯟ ꯊꯤꯟꯗꯅ ꯌꯦꯡꯅꯕ ꯉꯥꯛꯇꯅꯤ꯫ ꯑꯗꯨꯏꯁꯨ ꯁꯥꯎꯔꯤ ꯃꯥꯜꯂꯦ ꯃꯥꯏꯁꯦ꯫ ꯇꯥꯆꯧ, ꯑꯩ ꯋꯥꯔꯤꯁꯦ ꯁꯦꯡꯅ ꯂꯤꯊꯣꯛꯀꯦ꯫ ꯂꯩꯀꯥꯏꯁꯤꯗ ꯑꯩꯗꯤ ꯑꯣꯛꯇꯕ ꯃꯤꯅꯤꯗꯣ꯫ ꯑꯗꯨꯒ ꯑꯁꯤꯕ ꯑꯉꯥꯡꯗꯨꯁꯨ ꯑꯩꯅ ꯑꯍꯥꯟꯕ ꯎꯕꯅꯤ꯫ ꯑꯗꯣ ꯑꯩꯅ ꯀꯔꯤꯒꯤ ꯑꯉꯥꯡꯗꯨ ꯎꯔꯒ ꯈꯣꯝꯒꯠꯇ꯭ꯔꯤꯕꯅꯣ?" "ꯍꯣꯏꯅꯦ, ꯑꯗꯨꯕꯨ ꯍꯥꯏ ꯋꯥꯅꯤ꯫ ꯅꯪꯅ ꯍꯦꯛ ꯈꯣꯝꯒꯠꯂꯨꯕꯗ ꯅꯪꯉꯣꯟꯗ ꯇꯥꯏꯅꯒꯗꯣꯏꯅꯤ꯫ ꯇꯥꯏꯅꯐꯝ ꯅꯨꯡꯉꯥꯏꯕ ꯃꯤꯅꯤꯗꯣ ꯅꯪꯗꯤ꯫" "ꯑꯗꯨꯅꯦ ꯇꯥꯆꯧ, ꯑꯉꯥꯡꯗꯨꯅ ꯏꯁꯤꯡꯗ ꯈꯞ ꯈꯞ ꯆꯤꯡꯅ ꯂꯩꯕ ꯃꯇꯝꯗꯣ ꯑꯩ ꯀꯨꯝꯁꯤꯔꯥꯅ ꯈꯟꯈꯤꯕꯅꯤ꯫ ꯅꯨꯃꯤꯗꯥꯡ ꯑꯍꯤꯡꯒ ꯑꯣꯏꯔꯦ, ꯀꯔꯤꯒꯨꯝꯕ ꯑꯉꯥꯡꯗꯣ ꯑꯩꯅ ꯀꯟꯕ ꯉꯝꯍꯧꯗ꯭ꯔꯗꯤ ꯑꯉꯥꯡꯗꯣ ꯑꯩꯅ ꯍꯥꯠꯄꯅꯦꯅ ꯍꯥꯏꯗꯧꯔꯤꯕ ꯅꯠꯇ꯭ꯔꯣ ꯂꯩꯀꯥꯏꯅ?" "ꯆꯥꯎꯔꯦꯜꯒꯤ ꯅꯨꯄꯤ ꯑꯍꯜ ꯁꯤꯕꯗꯨꯁꯨ ꯅꯪꯅꯅꯤ ꯍꯥꯏꯈ꯭ꯔꯤꯕꯗꯨꯅꯤ꯫ ꯅꯪꯒ ꯂꯣꯟꯅ ꯅꯨꯡꯁꯤꯅꯕꯒꯤꯅꯤ ꯍꯥꯏꯔꯤꯕꯗꯨꯅꯤ꯫ ꯆꯥꯎꯔꯦꯜꯅ ꯈꯪꯂꯛꯄꯗꯒꯤ ꯆꯥꯎꯔꯦꯜꯒꯤ ꯅꯨꯄꯤ ꯑꯍꯜꯗꯣ ꯂꯩꯀꯥꯏ ꯃꯃꯥꯡꯗ ꯏꯀꯥꯏ ꯐꯤꯔꯨꯛ ꯈꯨꯝꯃꯦꯅ ꯃꯇꯣꯝꯇ ꯊꯧꯔꯤ ꯌꯥꯜꯂꯒ ꯁꯤꯈꯤꯕꯅꯤ ꯍꯥꯏꯔꯤꯕꯗꯨꯅꯤ ꯂꯩꯀꯥꯏꯅ꯫" "ꯇꯥꯆꯧ, ꯑꯣꯛꯇꯕ ꯃꯤꯅ ꯇꯧꯕꯁꯦ ꯂꯣꯏꯅ ꯃꯥꯟꯕꯅꯤ꯫ ꯑꯗꯨꯕꯨ ꯃꯥꯒꯤ ꯅꯨꯄꯤꯒꯤ ꯃꯔꯝꯗ ꯂꯩꯀꯥꯏꯗ ꯑꯔꯥꯟꯕ ꯄꯥꯎ ꯁꯟꯗꯣꯛꯄꯗꯤ ꯆꯥꯎꯔꯦꯜꯅꯅꯤ꯫ ꯏꯇꯩꯃ ꯇꯃꯨꯕꯤ ꯁꯤꯕꯁꯨ ꯑꯩꯅ ꯃꯔꯝ ꯑꯣꯏꯔꯒ ꯁꯤꯕꯅꯦꯅ ꯇꯥ ꯆꯥꯎꯔꯦꯜꯅ ꯑꯩꯉꯣꯟꯗ ꯇꯥꯏꯁꯤꯟꯈꯤꯕꯅꯤ꯫ ꯂꯩꯈꯤꯗ꯭ꯔꯕꯤ ꯃꯆꯥꯅꯨꯄꯤꯗꯨꯁꯨ ꯃꯥꯒꯤ ꯃꯆꯥ ꯅꯠꯇꯦ, ꯏꯇꯩꯃ ꯏꯕꯥꯅꯤꯒꯤ ꯃꯆꯥꯅꯦꯅ ꯍꯥꯏꯈ꯭ꯔꯤꯕꯗꯨꯅꯤ꯫ ꯇꯥ ꯆꯥꯎꯔꯦꯜꯒꯤ ꯋꯥꯍꯩꯗꯨꯅ ꯏꯇꯩꯃ ꯃꯇꯣꯝꯇ ꯏꯀꯥꯏꯃꯟꯗꯅ ꯁꯤꯈꯤꯕꯅꯤ꯫ ꯑꯗꯨꯒ ꯂꯩꯀꯥꯏ ꯃꯤꯌꯥꯝꯅ ꯑꯩꯕꯨ ꯌꯨꯝꯗꯒꯤ ꯆꯍꯤ 3 ꯇꯥꯟꯊꯣꯛꯈꯤꯕꯅꯤ꯫ ꯁꯦꯂꯨꯡꯕ, ꯑꯃꯔꯣꯝꯗ ꯅꯪꯅ ꯏꯁꯤꯡꯗ ꯁꯤꯔꯒ ꯂꯩꯕ ꯑꯉꯥꯡꯗꯣ ꯁꯣꯛꯇ꯭ꯔꯤꯗꯣ ꯐꯔꯕꯅꯤ꯫ ꯅꯪꯅ ꯍꯦꯛ ꯁꯣꯛꯂꯝꯕ ꯊꯣꯛꯂꯕ, ꯅꯪꯕꯨ ꯌꯨꯝꯗꯒꯤ ꯆꯍꯤ 3 ꯇꯥꯟꯊꯣꯛꯄꯒꯤ ꯆꯥꯎꯔꯦꯜꯒꯤ ꯑꯉꯥꯡꯗ ꯂꯃꯟ ꯈꯨꯝꯕꯅꯤ ꯍꯥꯏꯒꯗꯣꯏꯅꯤ꯫ ꯂꯥꯛꯑꯣ, ꯅꯥꯇꯩꯃꯁꯦ ꯃꯥꯡꯒꯣꯜꯗ ꯑꯉꯥꯡ ꯑꯅꯤꯁꯤꯒ ꯐꯝꯂꯒ ꯂꯩꯔꯦ꯫ ꯃꯣꯏꯁꯨ ꯆꯥꯎꯔꯦꯜꯅ ꯃꯆꯥꯅꯨꯄꯤ ꯀꯧꯔꯒ ꯀꯞꯄꯛꯀꯗ꯭ꯔꯥꯅ ꯇꯨꯝꯕ ꯌꯥꯗ꯭ꯔꯕꯅꯤ꯫" "ꯍꯣꯏ ꯇꯥꯆꯧ, ꯇꯥꯆꯧ ꯆꯪꯕꯤꯔꯝꯃꯣ꯫" ꯁꯦꯂꯨꯡꯗꯨ ꯃꯩꯈꯨꯗꯨ ꯃꯈꯨꯠ ꯑꯅꯤꯅ ꯆꯞꯄꯒ ꯅꯣꯛꯐꯦꯠ ꯇꯧꯅ, "ꯆꯥꯎꯔꯦꯜ, ꯅꯪꯗꯤ ꯗꯁꯥ ꯌꯥꯝ ꯇꯥꯔꯛꯈꯤꯅꯦ꯫ ꯅꯪꯗꯤ ꯅꯆꯥꯅꯨꯄꯤ ꯀꯔꯝꯅ ꯁꯤꯕ, ꯀꯔꯝꯅ ꯍꯥꯠꯄ, ꯑꯩ ꯀꯣꯟꯅ ꯇꯞꯅ ꯍꯥꯏꯒꯦ꯫" "ꯁꯦꯂꯨꯡ, ꯀꯔꯤꯅꯣ ꯅꯪꯒꯤ ꯍꯧꯖꯤꯛ ꯍꯥꯏꯈ꯭ꯔꯤ ꯋꯥꯗꯣ?" "ꯑꯦ, ꯇꯥꯆꯧ, ꯀꯩꯁꯨ ꯅꯠꯇꯦ꯫ ꯑꯩ ꯀꯩꯁꯨ ꯍꯥꯏꯈꯤꯗꯦꯅ꯫" "ꯀꯩꯁꯨ ꯅꯠꯇꯦ ꯍꯥꯏꯕ?" "ꯅꯠꯇꯦꯅꯦ꯫ ꯅꯠꯇꯦ, ꯅꯪ ꯍꯧꯖꯤꯛ ꯍꯥꯏꯈꯤꯕ ꯋꯥꯗꯣ ꯑꯩ ꯀꯣꯛ ꯑꯃꯨꯛ ꯁꯥꯍꯜꯂꯛꯀꯅꯨꯀꯣ꯫ ꯏꯃꯨꯡ ꯃꯅꯨꯡ ꯌꯥꯎꯅ ꯗꯁꯥ ꯇꯥꯒꯗꯕ ꯑꯣꯏꯔꯗꯤ ꯅꯪ ꯑꯩꯒꯤ ꯏꯅꯥꯎ ꯅꯠꯇꯦ꯫ ꯂꯩꯀꯥꯏ ꯈꯨꯟꯅ ꯂꯧꯔꯛꯄ ꯋꯥꯔꯦꯞꯇ ꯑꯩ ꯍꯟꯗꯛꯇꯤꯅꯦ ꯅꯪꯒꯤ ꯃꯤꯆꯪ ꯆꯪꯕ, ꯅꯪꯕꯨ ꯀꯟꯕ ꯉꯝꯂꯔꯣꯏ ꯍꯥꯏꯔꯤꯕꯁꯤꯅꯤꯀꯣ꯫" ꯁꯦꯂꯣꯡꯗꯨ ꯌꯨꯝꯗ ꯇꯨꯃꯤꯟꯅ ꯆꯪꯈꯤꯔꯝꯃꯤ꯫ "ꯀꯔꯤꯅꯣ ꯃꯁꯤꯒꯤ ꯑꯉꯥꯡꯁꯤꯕꯣ? ꯃꯤꯅ ꯇꯥꯔꯒ ꯃꯁꯤꯕꯨ꯫ ꯍꯟꯗꯛꯀꯗꯤ ꯑꯩꯅ ꯀꯟꯗꯧꯕ ꯅꯠꯇꯦ ꯅꯪ꯫ ꯑꯩꯅ ꯃꯁꯤꯒꯨꯝꯕꯁꯤ ꯌꯥꯔꯤꯈꯩ ꯆꯤꯟꯗꯒꯤ ꯄꯟꯅꯨ ꯀꯌꯥꯔꯛꯅꯣ ꯍꯥꯏꯈ꯭ꯔꯤꯗꯣ?" ꯆꯥꯎꯔꯦꯜꯒꯤ ꯅꯨꯄꯤ ꯑꯇꯣꯝꯕꯤ ꯏꯕꯦꯇꯣꯟꯗꯣ ꯃꯥꯒꯤ ꯀꯥꯗ ꯐꯤ ꯊꯨꯞꯅ ꯊꯨꯞꯅ, "ꯑꯣ, ꯏꯆꯦꯒꯤꯔꯥ ꯂꯩꯔꯤꯕ ꯐꯅꯦꯛꯁꯦ? ꯏꯆꯦ, ꯇꯥꯆꯧꯁꯦ ꯉꯁꯤꯗꯤ ꯏꯆꯦꯅ ꯊꯥꯗꯣꯛꯇꯨꯅ ꯆꯠꯈꯤꯕꯗꯒꯤ ꯑꯉꯥꯎꯕꯒꯨꯝꯂꯦ꯫ ꯑꯩꯁꯨ ꯋꯥꯈꯜ ꯊꯦꯟꯃꯜꯂꯤꯀꯣ꯫ ꯑꯆꯨꯝ ꯑꯔꯥꯟꯗꯤ ꯀꯔꯤꯅꯣ ꯈꯪꯗꯅ ꯁꯦꯂꯨꯡꯕꯨ ꯌꯥꯝ ꯂꯥꯟꯅ ꯈꯜꯂꯨꯔꯦ꯫" ꯆꯥꯎꯔꯦꯜꯗꯣ ꯊꯥꯡ ꯑꯃ ꯄꯥꯏꯔꯒ ꯆꯪꯂꯛꯏ꯫ "ꯏꯕꯦꯇꯣꯟ, ꯐꯤ ꯊꯨꯞꯄꯤꯔꯥ?" "ꯏꯆꯦꯒꯤ ꯐꯤꯁꯨ ꯊꯨꯞꯆꯤꯜꯂꯤꯌꯦ꯫" "ꯑꯣ, ꯅꯆꯦꯒꯤ ꯐꯤꯗꯨꯗꯤ ꯁꯦꯂꯨꯡꯕꯗ ꯄꯤꯁꯤꯜꯂꯨꯆꯣ꯫ ꯅꯆꯦꯁꯦ ꯁꯦꯂꯨꯡꯕ ꯌꯥꯝ ꯄꯥꯝꯖꯕꯅꯤ꯫" "ꯇꯥꯆꯧ, ꯏꯆꯦꯅ ꯐꯅ ꯂꯥꯜꯂꯝꯂꯕꯁꯨ ꯍꯧꯖꯤꯛꯇꯤ ꯏꯆꯦꯗꯣ ꯇꯥꯏꯕꯪꯄꯥꯟꯗꯒꯤ ꯆꯠꯈ꯭ꯔꯦ꯫ ꯑꯃꯨꯛ ꯎꯒꯦꯁꯨ ꯐꯪꯂꯔꯣꯏ꯫ ꯑꯗꯨꯅ ꯂꯥꯏ ꯑꯣꯟꯈ꯭ꯔꯕ ꯏꯆꯦꯗ ꯑꯗꯨꯃꯥꯏꯅ ꯍꯥꯏꯔꯒꯨꯝꯁꯤ꯫" "ꯀꯗꯥꯏꯗꯩ ꯂꯥꯏ ꯑꯣꯟꯕꯅꯣ? ꯂꯥꯏꯔꯝꯂꯦꯟꯗꯁꯨ ꯑꯣꯛꯇꯕꯤ ꯑꯣꯏꯔꯝꯗꯧꯔꯤꯕꯅꯦ ꯃꯥꯗꯤ꯫ ꯀꯥꯟꯅꯗꯦ, ꯃꯥꯒꯤ ꯐꯤꯗꯣ ꯃꯩ ꯊꯥꯗꯣꯛꯈꯤꯅꯕ ꯇꯧꯁꯤ꯫" "ꯑꯗꯨꯝ ꯊꯝꯁꯤꯗ, ꯅꯨꯡꯁꯤ, ꯄꯥꯝꯃꯨꯏꯌꯦ꯫ ꯑꯩ ꯐꯤꯁꯤꯡꯁꯦ ꯂꯣꯏꯁꯤꯜꯂꯒ ꯆꯥꯛ ꯊꯤꯔꯒꯦ꯫" ꯏꯕꯦꯇꯣꯟꯅ ꯂꯩꯊꯣꯔꯛꯄꯗ ꯆꯥꯎꯔꯦꯜꯗꯨ ꯂꯩꯔꯝꯗꯦ꯫ ꯆꯥꯎꯔꯦꯜꯗꯨ ꯊꯥꯡꯗꯨ ꯄꯥꯏꯔꯒ ꯁꯟ ꯃꯄꯤ ꯃꯆꯥ ꯑꯅꯤ ꯍꯣꯏꯔꯒ ꯁꯟꯖꯥꯕꯨꯡꯂꯣꯝꯗ ꯂꯥꯛꯏ꯫ ꯆꯥꯎꯔꯦꯜꯗꯨ ꯀꯣꯏꯅ ꯌꯦꯡꯂꯒ, "ꯑꯥꯗꯒꯤꯁꯦ ꯁꯦꯂꯨꯡ ꯅꯠꯇ꯭ꯔꯥ? ꯃꯥꯅꯤꯅꯦ꯫ ꯀꯔꯤꯒꯤꯅꯣ ꯁꯦꯂꯨꯡꯅ ꯁꯟꯁꯨ ꯂꯣꯏꯗꯅ ꯃꯥꯗꯤ ꯁꯟꯖꯥꯕꯨꯡꯁꯤꯗ ꯀꯩꯗꯧꯔꯤꯕ? ꯑꯦ, ꯃꯌꯥꯝꯕ ꯏꯕꯣꯇꯣꯟꯁꯨ ꯌꯥꯎꯔꯤꯅꯦ꯫ ꯅꯆꯤꯜ ꯅꯅꯥꯎꯗꯤ ꯁꯤꯗ ꯀꯩꯗꯧꯔꯤꯕ? ꯑꯣ, ꯏꯕꯣꯇꯣꯟꯗꯤ ꯆꯠꯈ꯭ꯔꯦ꯫ ꯑꯩꯅ ꯏꯆꯥꯒꯤ ꯂꯃꯟ ꯈꯨꯝꯒꯦ ꯉꯥꯏꯔꯛꯂꯤꯕꯁꯦ ꯀꯨꯏꯔꯕꯅꯦ꯫ ꯅꯪꯅ ꯑꯩꯒꯤ ꯏꯆꯥꯕꯨ ꯏꯁꯤꯡꯗ ꯅꯝꯁꯤꯜꯂꯒ ꯍꯥꯠꯄꯅꯦ꯫ ꯉꯁꯤꯗꯤ ꯁꯦꯂꯨꯡꯁꯦ ꯊꯥꯡꯁꯤꯅ ꯌꯥꯜꯂꯒ ꯍꯥꯠꯍꯧꯔꯒꯦ꯫ ꯑꯩꯅ ꯁꯦꯂꯨꯡ ꯍꯥꯠꯄ ꯌꯥꯗꯦ꯫ ꯑꯩꯅ ꯀꯩꯁꯨꯝꯁꯪꯗ ꯂꯩꯈ꯭ꯔꯕꯗꯤ ꯏꯕꯦꯇꯣꯟꯁꯦ ꯁꯦꯂꯨꯡꯅ ꯑꯃꯨꯛ ꯂꯧꯈꯤꯅꯤ꯫ ꯑꯗꯨꯅ ꯁꯦꯂꯨꯡꯅ ꯑꯩ ꯑꯣꯏꯅ ꯍꯥꯠꯍꯜꯂꯒꯦ꯫ ꯑꯦ, ꯁꯦꯂꯨꯡꯅ ꯑꯩ ꯍꯥꯠꯂꯕꯗꯤ ꯏꯕꯦꯇꯣꯟꯁꯤ ꯁꯦꯂꯨꯡꯕꯅ ꯂꯧꯈ꯭ꯔꯅꯤ꯫ ꯍꯥꯏꯗꯤ ꯏꯕꯦꯇꯣꯟꯒꯤ ꯃꯋꯥ ꯍꯥꯠꯄꯒꯤ ꯁꯦꯂꯨꯡꯗ ꯂꯩꯀꯥꯏ ꯃꯌꯥꯝ ꯆꯪꯗꯅ ꯏꯇꯨꯁꯦ ꯃꯉꯣꯟꯗ ꯄꯤꯁꯤꯟꯈꯤꯗꯣꯏꯅꯦ꯫ ꯂꯩꯀꯥꯏ ꯐꯠꯇꯦ꯫ ꯏꯆꯥ ꯁꯤꯕꯗ ꯀꯨꯝꯍꯩ ꯑꯣꯏꯅ ꯌꯦꯡꯅꯔꯤꯕ ꯂꯩꯀꯥꯏꯅꯤ꯫ ꯆꯥꯎꯔꯦꯜ ꯅꯠꯇ꯭ꯔꯣ? ꯑꯦ, ꯀꯅꯥꯅꯣ? ꯆꯥꯎꯔꯦꯜ, ꯑꯩꯅꯤꯅꯦ꯫ ꯅꯣꯏ ꯇꯥ ꯏꯕꯣꯇꯣꯟꯅꯤꯅꯦ꯫ ꯑꯦ, ꯇꯥꯗ, ꯑꯩꯕꯨ ꯈꯪꯄ꯭ꯔꯦꯛ ꯈꯪꯍꯟꯕ꯫ ꯀꯔꯤꯒꯤ ꯈꯪꯂꯤꯅꯣꯅꯦ? ꯅꯪꯕꯨ ꯁꯟ ꯊꯥꯗꯣꯛꯄ ꯂꯥꯛꯂꯤꯔꯣ? ꯃꯥꯅꯤ, ꯃꯥꯅꯤ ꯇꯥꯗ꯫ ꯑꯗꯣ ꯁꯦꯂꯨꯡꯁꯤꯗꯤ ꯃꯐꯝꯁꯤꯗ ꯀꯩꯗꯧꯔꯤꯕ? ꯂꯧ ꯈꯣꯏꯒꯦꯅ ꯌꯦꯡꯂꯝꯕꯅꯤ꯫ ꯃꯥꯗꯤ ꯁꯟꯁꯨ ꯂꯣꯏꯗꯅ ꯀꯥꯏꯗ ꯁꯟꯅ ꯂꯧ ꯈꯣꯏꯗꯧꯔꯤꯕ? ꯁꯟꯕꯨ ꯂꯩꯀꯥꯏꯒꯤ ꯑꯗꯨꯛ ꯌꯥꯝꯅ ꯂꯩꯔꯤꯕꯁꯤꯗꯤ꯫ ꯍꯦꯔꯥ, ꯁꯦꯂꯨꯡꯅ ꯂꯩꯀꯥꯏꯒꯤ ꯄꯣꯠ ꯑꯃꯗ ꯁꯣꯛꯅ ꯁꯝꯅꯕ ꯌꯥꯗꯕꯩ ꯑꯊꯤꯡꯕ ꯂꯩꯔꯤꯁꯤꯗꯤ꯫ ꯆꯥꯎꯔꯦꯜ, ꯅꯪꯅ ꯁꯦꯂꯨꯡꯗ ꯆꯤꯡꯅꯔꯤꯕꯗꯣ ꯇꯧꯒꯅꯨ꯫ ꯃꯥ ꯈꯔ ꯉꯥꯎꯁꯤꯟꯅꯔꯕꯁꯨ ꯃꯤ ꯐꯥꯎꯗꯤ ꯍꯥꯠꯂꯣꯏꯀꯣ꯫ ꯑꯩꯕꯨ ꯁꯦꯂꯨꯡꯅ ꯃꯤ ꯍꯥꯠꯂꯦ ꯍꯥꯏꯈ꯭ꯔꯕꯣ ꯇꯥꯗꯗ? ꯑꯗꯣ ꯃꯥꯅ ꯄꯣꯛꯂꯝꯕꯅꯦ, ꯏꯁꯤꯡꯗ ꯇꯥꯔꯒ ꯁꯤꯔꯤꯕ ꯑꯉꯥꯡꯗꯣ꯫ ꯑꯗꯨꯁꯨ ꯃꯥꯅ ꯅꯝꯁꯤꯜꯂꯒ ꯍꯥꯠꯄꯅꯦ꯫ ꯍꯦꯔꯥ ꯆꯥꯎꯔꯦꯜ, ꯅꯪꯁꯨ ꯃꯊꯣꯡ ꯃꯔꯝ ꯈꯪꯗꯕ ꯋꯥ ꯌꯥꯝꯅ ꯉꯥꯡꯉꯤꯗ꯫ ꯑꯉꯥꯡꯗꯣ ꯅꯪꯒꯤꯅꯤ ꯑꯃꯨꯛ ꯍꯥꯏ, ꯃꯤꯒꯤꯅꯤ ꯑꯃꯨꯛ ꯍꯥꯏ꯫ ꯑꯍꯤꯡꯗꯅ ꯏꯆꯥꯅꯨꯄꯤ ꯑꯃꯨꯛ ꯀꯧ꯫ ꯁꯦꯂꯨꯡꯗ ꯇꯥꯏꯅꯕ ꯄꯛꯆꯔꯦꯅ ꯄꯪꯇꯥꯏꯗꯁꯨ ꯇꯥꯏꯁꯤꯟꯅꯒꯅꯨ, ꯋꯥ ꯌꯥꯝꯅꯔꯛꯀꯅꯤ꯫ ꯅꯅꯥꯎ ꯅꯤꯄꯥ ꯑꯣꯛꯇꯕ ꯏꯇꯨ ꯀꯣꯏꯕꯗꯨ ꯀꯟꯈꯠꯂꯤꯕ ꯍꯥꯏꯕꯗꯨꯔꯣ ꯇꯥꯗꯒꯤꯗꯣ? ꯍꯩ, ꯅꯀꯣꯛ ꯆꯥꯛꯄ, ꯁꯣꯅꯣ ꯆꯨꯕ ꯑꯉꯥꯎꯕ! ꯅꯪ ꯑꯗꯨꯒꯨꯝꯕ ꯋꯥꯗꯨ ꯉꯥꯡꯒꯅꯨꯅꯦ꯫ ꯅꯇꯨꯗꯤ ꯅꯪꯅ ꯍꯥꯠꯄ ꯑꯣꯏꯔꯝꯅꯤ꯫ ꯅꯆꯥꯁꯨ ꯅꯪꯅ ꯍꯥꯠꯄ ꯑꯣꯏꯔꯝꯅꯤ꯫ ꯆꯥꯎꯔꯦꯜꯗꯨ ꯃꯥꯒꯤ ꯊꯥꯡꯗꯨ ꯀꯟꯅ ꯄꯥꯏꯁꯤꯜꯂꯒ, "ꯃꯁꯤ ꯊꯥꯡꯅ ꯌꯥꯜꯂꯒꯦꯗ꯫ ꯑꯩꯅ ꯀꯔꯝ ꯀꯥꯟꯗ ꯑꯩꯒꯤ ꯅꯨꯄꯤ ꯍꯥꯠꯂꯤ ꯍꯥ? ꯅꯪ ꯊꯥꯡꯁꯤꯅ ꯍꯥꯏꯠ!" ꯆꯥꯎꯔꯦꯜꯅ ꯏꯕꯣꯇꯣꯟꯒꯤ ꯃꯔꯦꯡꯖꯨꯝꯗ ꯊꯥꯡ ꯑꯗꯨꯅ ꯖꯣꯞ ꯂꯥꯎꯅ ꯍꯦꯛ ꯌꯥꯟꯁꯤꯜꯂꯤ꯫ "ꯅꯪ ꯈꯪꯕ꯭ꯔꯥ ꯅꯪ? ꯁꯦꯂꯨꯡ! ꯆꯥꯎꯔꯦꯜꯅ ꯑꯩꯉꯣꯟꯗ ꯊꯥꯡꯅ ꯌꯥꯜꯂꯦ꯫ ꯁꯦꯂꯨꯡ! ꯁꯦꯂꯨꯡꯒꯤ ꯃꯅꯥꯛꯇ ꯆꯦꯜꯍꯧꯕꯅ ꯐꯅꯤ꯫ ꯅꯠꯇ꯭ꯔꯕꯗꯤ ꯑꯩ ꯑꯉꯥꯎꯕꯁꯤꯒꯤ ꯈꯨꯠꯇ ꯁꯤꯕ ꯇꯥꯔꯦ꯫ ꯍꯦ ꯏꯕꯣꯇꯣꯟ, ꯅꯪ ꯆꯦꯟꯈꯤꯅꯨ꯫ ꯑꯦ, ꯆꯦꯟꯈ꯭ꯔꯦꯅꯦ꯫ ꯁꯦꯂꯨꯡꯁꯨ ꯆꯩ ꯄꯥꯏꯔꯒ ꯆꯦꯟꯁꯤꯜꯂꯛꯂꯦꯅꯦ꯫ ꯁꯦꯂꯨꯡꯗꯤ ꯀꯤ꯫ ꯑꯩ ꯁꯦꯂꯨꯡꯗꯤ ꯀꯤ꯫ ꯏꯇꯨꯒ ꯏꯆꯥꯒꯁꯨ ꯃꯥꯅ ꯍꯥꯠꯄꯅꯦ꯫ ꯑꯩ ꯃꯥ ꯌꯥꯝ ꯀꯤ꯫ ꯑꯩ ꯆꯦꯜꯍꯧꯔꯒꯦ꯫ ꯇꯥꯆꯧ! ꯇꯥꯆꯧ! ꯏꯕꯨꯡꯉꯣ, ꯆꯥꯎꯔꯦꯜꯅ ꯑꯩꯉꯣꯟꯗ ꯊꯥꯡꯅ ꯌꯥꯜꯂꯝꯂꯒ ꯆꯦꯟꯈ꯭ꯔꯦ꯫ ꯑꯩ ꯅꯥꯕꯅ ꯌꯥꯗ꯭ꯔꯦ꯫ ꯃꯁꯦ ꯑꯃꯨꯛꯇ ꯐꯥꯎ꯫ ꯇꯥꯆꯧ, ꯅꯪ ꯁꯤꯗ ꯂꯩꯔꯝꯃꯣ꯫ ꯍꯦꯔꯥ, ꯃꯁꯤꯗꯤ ꯆꯩꯅ ꯂꯪꯂꯒꯦꯗ꯫ ꯍꯩ ꯌꯥ!" ꯆꯥꯎꯔꯦꯜꯗꯣ ꯂꯥꯞꯅ ꯆꯦꯜꯂꯤꯉꯩ ꯁꯦꯂꯨꯡꯅ ꯆꯩ ꯂꯪꯕꯒ ꯆꯥꯎꯔꯦꯜꯗꯨ ꯇꯟꯖꯥ ꯆꯥꯅ ꯃꯈꯣꯡ ꯑꯅꯤꯗꯨ ꯈꯨꯔꯧ ꯊꯥꯔꯒ ꯃꯇꯣꯝꯇ ꯇꯨꯁꯤꯟꯖꯩ꯫ "ꯑꯦ, ꯑꯦ, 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 ꯑꯩ ꯁꯦꯂꯨꯡꯅ ꯐꯥꯔꯦ꯫ ꯑꯩ ꯁꯦꯂꯨꯡꯅ ꯍꯥꯠꯈꯤꯕ ꯇꯥꯔꯦ꯫ ꯂꯩꯀꯥꯏ, ꯂꯩꯀꯥꯏ, ꯀꯅꯥ ꯀꯅꯥ ꯂꯩꯕꯒꯦ? ꯑꯩ ꯁꯦꯂꯨꯡꯅ ꯍꯥꯠꯈꯤꯒꯗꯧꯔꯦ!" ꯁꯦꯂꯨꯡꯗꯨ ꯗꯨꯡ ꯗꯨꯡ ꯆꯦꯟꯁꯤꯜꯂꯛꯏ꯫ "ꯅꯪ ꯑꯩꯅ ꯍꯥꯠꯇꯣꯛꯄ ꯇꯥꯔꯦ ꯉꯁꯤꯗꯤ꯫ ꯅꯪ ꯀꯤꯟꯁꯤꯅ꯫ ꯍꯩ!" "ꯑꯣ, ꯂꯩꯀꯥꯏ, ꯂꯩꯀꯥꯏ, ꯁꯦꯂꯨꯡꯅ ꯑꯩ ꯊꯥꯡꯅ ꯌꯥꯜꯂꯒ ꯍꯥꯠꯇꯧꯔꯦ꯫ ꯑꯩꯕꯨ ꯑꯃꯨꯛꯇ ꯀꯟꯕꯤꯌꯣ!" "ꯀꯔꯤ? ꯊꯥꯡꯅ ꯅꯪꯅ ꯌꯥꯜꯂꯒ ꯑꯩꯅ ꯊꯥꯡꯅ ꯌꯥꯜꯂꯦ ꯀꯥꯏꯅ? ꯅꯪ, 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 ꯅꯪ ꯊꯥꯡꯁꯤꯅ ꯅꯉꯛꯁꯝꯗꯨ!" ꯑꯔꯥꯞꯄꯗ ꯁꯟ ꯊꯥꯗꯣꯛꯄ ꯂꯥꯛꯄ ꯑꯍꯜ ꯑꯃꯅ, "ꯑꯦ, ꯁꯦꯂꯨꯡ ꯅꯠꯇ꯭ꯔꯅꯦ ꯃꯁꯤꯕꯣ? ꯍꯩ, ꯀꯅꯥ ꯀꯅꯥ ꯂꯩꯒꯦꯅꯦ ꯅꯣꯏꯕꯣ? ꯍꯣ, ꯂꯧ ꯁꯨꯕ ꯃꯌꯥꯝ, ꯁꯦꯂꯨꯡꯅ ꯆꯥꯎꯔꯦꯜ ꯍꯥꯠꯂꯦꯅꯦ ꯍꯩ, ꯅꯣꯏ ꯑꯃꯨꯛꯇ ꯀꯥꯔꯛꯎꯅꯦ!" ꯃꯌꯥꯝ ꯆꯦꯟꯁꯤꯟꯗꯨꯅ ꯁꯦꯂꯨꯡꯗꯨ ꯐꯥꯔꯒ ꯆꯤꯡꯊꯣꯛꯏ, ꯑꯗꯨꯒ ꯆꯥꯎꯔꯦꯜꯕꯨꯅ ꯃꯌꯥꯝꯅ ꯀꯜꯂꯤ꯫ ꯁꯦꯂꯨꯡꯗꯣ ꯑꯌꯨꯛꯇꯨꯗ ꯃꯌꯥꯝ ꯆꯪꯗꯅ ꯂꯝꯄꯥꯛ ꯃꯌꯥꯏꯗ ꯄꯥꯡ ꯇꯤꯡꯂꯒ ꯊꯝꯂꯒ ꯂꯩꯀꯥꯏ ꯈꯨꯜꯒꯤ ꯃꯤꯌꯥꯝꯁꯤꯡ ꯀꯧꯅꯩ꯫ ꯁꯟꯖꯥꯕꯨꯡ ꯂꯝꯄꯥꯛ ꯀꯨꯝꯍꯩ ꯑꯃ ꯂꯩꯕꯒꯨꯝꯅ ꯃꯤꯅ ꯀꯤꯔꯤ ꯀꯤꯔꯤ ꯏꯅꯩ꯫ ꯆꯥꯎꯔꯦꯜꯅ, "ꯃꯌꯥꯝ, ꯁꯦꯂꯨꯡꯅ ꯑꯩꯒꯤ ꯊꯥꯡꯁꯤ ꯃꯨꯜꯂꯒ ꯑꯩꯕꯨ ꯍꯥꯠꯀꯦ ꯇꯧꯕꯅꯦ꯫ ꯑꯦ, ꯑꯦ, ꯃꯌꯥꯝ, ꯇꯨ, ꯇꯨ, ꯁꯦꯂꯨꯡꯅ ꯑꯩꯉꯣꯟꯗ ꯑꯃꯨꯛꯀꯁꯨ ꯌꯦꯡꯂꯛꯂꯦ꯫ ꯑꯩ ꯌꯥꯝꯅ ꯀꯤꯔꯦ꯫" ꯅꯨꯄꯥ ꯑꯃꯅ, "ꯁꯦꯂꯨꯡꯁꯦ ꯑꯍꯛꯄ ꯆꯩꯔꯥꯛ ꯄꯤꯁꯤ, ꯁꯤꯕꯒꯤ ꯆꯩꯔꯥꯛ ꯄꯤꯁꯤ꯫" ꯃꯌꯥꯝ ꯃꯔꯛꯇꯒꯤ ꯏꯕꯦꯇꯣꯟꯗꯣ ꯊꯣꯛꯂꯛꯏ꯫ "ꯃꯌꯥꯝ, ꯇꯥ ꯏꯕꯣꯇꯣꯟ ꯋꯥꯈꯜ ꯇꯥꯔꯛꯄ ꯉꯥꯏꯍꯥꯛ ꯉꯥꯏꯕꯤꯌꯨ꯫" "ꯏ, ꯃꯌꯥꯝ, ꯑꯩꯒꯤ ꯅꯨꯄꯤꯒꯤ ꯋꯥ ꯇꯥꯕ ꯌꯥꯗꯦ꯫ ꯃꯥꯁꯨ ꯁꯦꯂꯨꯡꯅ ꯍꯥꯠꯀꯦ ꯇꯧꯕꯒꯤ ꯃꯁꯥꯁꯦ ꯀꯤꯔꯦ꯫" "ꯃꯌꯥꯝ, ꯑꯩꯒꯤ ꯅꯨꯄꯥꯒꯤ ꯋꯥ ꯉꯥꯛꯇꯁꯨ ꯇꯥꯕꯤꯒꯅꯨ꯫ ꯑꯗꯨꯒ ꯁꯦꯂꯨꯡꯒꯤ ꯋꯥꯕꯨꯗꯤ ꯂꯩꯀꯥꯏ ꯃꯤꯌꯥꯝꯅ ꯇꯥꯕꯤꯒꯗꯕ ꯅꯠꯇ꯭ꯔꯦ꯫ ꯑꯗꯨꯕꯨ ꯊꯣꯛꯂꯤꯕ ꯊꯧꯗꯣꯛ ꯑꯁꯤꯒꯤ ꯑꯆꯨꯝꯕ ꯑꯁꯦꯡꯕ ꯋꯥꯔꯤꯗꯤ ꯑꯩꯅ ꯈꯪꯉꯤ꯫" "ꯍꯩ ꯏꯕꯦꯇꯣꯟ, ꯅꯪ ꯀꯔꯤ ꯈꯪꯉꯦ? ꯑꯦ, ꯑꯁ, ꯈꯧꯔꯤꯁꯦ ꯁꯦꯂꯨꯡꯅ ꯊꯨꯒꯥꯏꯕꯒꯤ ꯋꯥ ꯉꯥꯡꯕ ꯌꯥꯗ꯭ꯔꯦ꯫" ꯅꯨꯄꯤ ꯑꯃꯅ, "ꯇꯥ ꯏꯕꯣꯇꯣꯟꯁꯨ ꯋꯥꯈꯜ ꯈꯔ ꯈꯔ ꯂꯥꯛꯂ ꯃꯥꯜꯂꯦ ꯃꯌꯥꯝ꯫" ꯁꯟ ꯂꯣꯏꯕ ꯉꯁꯥꯏꯒꯤ ꯑꯍꯜꯗꯨꯅ, "ꯃꯌꯥꯝ ꯑꯃꯨꯛꯇ ꯇꯞꯊꯁꯤ꯫ ꯆꯥꯎꯔꯦꯜꯒꯤ ꯅꯨꯄꯤ ꯏꯕꯦꯇꯣꯟꯒꯤ ꯑꯔꯣꯟꯕ ꯋꯥ ꯑꯃ ꯂꯩꯔꯤ ꯍꯥꯏꯔꯤꯕꯁꯦ, ꯃꯁꯤ ꯍꯥꯟꯅ ꯑꯃꯨꯛꯇ ꯇꯥꯁꯤ꯫" "ꯈꯨꯔꯥ, ꯑꯩꯕꯨ ꯑꯅꯥ ꯂꯥꯌꯦꯡꯁꯪ ꯐꯥꯎꯕꯗ ꯍꯥꯟꯅ ꯄꯨꯕꯤꯌꯣ꯫" "ꯍꯩ ꯆꯥꯎꯔꯦꯜ, ꯅꯪ ꯀꯩꯁꯨ ꯇꯧꯗꯦꯀꯣ? ꯀꯅꯥ ꯀꯅꯥ ꯂꯩ? ꯁꯦꯂꯨꯡꯁꯤ ꯑꯃꯨꯛꯇ ꯊꯥꯗꯣꯛꯎ꯫" "ꯈꯨꯔꯥ, ꯑꯩꯗꯤ ꯏꯀꯥꯏ ꯈꯨꯝꯅꯐꯝ ꯂꯩꯇ꯭ꯔꯕ ꯃꯤꯅꯦ꯫ ꯑꯩꯅ ꯂꯥꯜꯂꯤꯕ ꯐꯥꯎꯕꯗꯤ ꯑꯩꯒꯤꯗꯃꯛ ꯃꯤꯌꯥꯝꯅ ꯃꯇꯤꯛ ꯆꯥꯅ ꯄꯤꯕꯤꯔꯤꯕ ꯆꯩꯔꯥꯛꯁꯦ ꯏꯁꯥꯅ ꯌꯥꯅ ꯂꯧꯖꯈꯤꯒꯦ꯫ ꯏꯕꯦꯇꯣꯟ, ꯑꯩ ꯉꯁꯤꯗꯤ ꯈꯥꯡꯕꯒꯤ ꯄꯥꯡꯒꯜ ꯂꯣꯏꯔꯦ꯫ ꯑꯩ ꯅꯪꯒꯤ ꯈꯜꯂꯒ ꯉꯁꯤ ꯐꯥꯎꯕ ꯈꯥꯡꯗꯨꯅ ꯂꯥꯛꯈꯤꯕꯗꯣ ꯂꯥꯏ ꯃꯥꯅ ꯃꯇꯝ ꯍꯦꯜꯂꯦ ꯍꯥꯏꯔꯦ꯫" ꯃꯌꯥꯝꯗꯣ ꯁꯦꯂꯨꯡꯗ ꯌꯥꯝ ꯉꯛꯅ ꯌꯦꯡꯅꯩ꯫ ꯃꯌꯥꯝ ꯃꯔꯛꯇꯒꯤ ꯊꯝꯕꯥꯜꯖꯥꯎꯅ, "ꯍꯣ, ꯉꯥꯎꯁꯤꯟꯅꯔꯨꯕ ꯑꯩꯈꯣꯏ ꯂꯣꯏꯅ ꯆꯦꯟꯊꯗꯣꯏ ꯁꯔꯨꯛ, ꯏꯕꯦꯇꯣꯟ, ꯅꯪꯒꯤ ꯋꯥꯔꯤ ꯄꯨꯝꯕ ꯂꯣꯏꯅ ꯃꯤꯌꯥꯝꯗ ꯂꯤꯔꯣ ꯉꯁꯤꯗꯤ꯫ ꯑꯩꯁꯨ ꯋꯥꯔꯤꯗꯣ ꯌꯥꯎꯁꯤꯜꯂꯛꯀꯦ꯫" ꯏꯕꯦꯇꯣꯟꯗꯣ ꯃꯥꯒꯤ ꯃꯄꯨꯔꯣꯏꯕ ꯆꯥꯎꯔꯦꯜꯗ ꯈꯨꯗꯣꯝꯕꯤ ꯊꯤꯜꯂꯒ, "ꯃꯤ ꯍꯥꯠꯄꯗꯤ ꯑꯇꯩ ꯀꯅꯥꯁꯨ ꯅꯠꯇꯦ, ꯑꯩꯒꯤ ꯏꯄꯨꯔꯣꯏꯕꯅꯦ꯫" ꯃꯌꯥꯝꯗꯨ ꯑꯃꯒ ꯑꯃꯒ ꯌꯦꯡꯅꯩ꯫ ꯃꯈꯨꯠ ꯃꯁꯥ ꯊꯤꯟꯅ ꯊꯤꯟꯅꯗꯨꯅ ꯋꯥꯔꯤ ꯁꯥꯟꯅꯩ꯫ ꯁꯦꯂꯨꯡꯗꯤ ꯃꯄꯤ ꯁꯤꯟꯊꯔꯤ꯫ ꯏꯕꯦꯇꯣꯟꯅ, "ꯃꯌꯥꯝꯁꯨ ꯈꯪꯕꯤꯔꯤꯕꯗꯨꯅꯤ, ꯇꯥ ꯁꯦꯂꯨꯡꯒ ꯑꯩꯒ ꯅꯨꯡꯁꯤ ꯃꯔꯤ ꯂꯩꯅꯔꯛꯏ ꯍꯥꯏꯕ꯫ ꯑꯗꯨꯕꯨ ꯅꯨꯄꯤ ꯊꯤꯔꯕ, ꯃꯀꯣꯛ ꯌꯥꯗꯕ ꯆꯥꯎꯔꯦꯜꯅ ꯅꯨꯄꯤ ꯂꯩꯅ ꯂꯩꯅ ꯑꯩꯉꯣꯟꯗ ꯑꯌꯦꯠꯄ ꯀꯌꯥ ꯄꯤꯈꯤ꯫ ꯃꯔꯝꯗꯤ ꯃꯥꯒꯤ ꯅꯨꯄꯤ ꯑꯍꯜ ꯑꯣꯏꯕꯒꯤ꯫ ꯃꯥꯒꯤ ꯅꯨꯄꯤꯅ ꯆꯥꯎꯔꯦꯜꯗꯒꯤ ꯎꯗꯈꯩ ꯍꯜꯂꯤ꯫ ꯑꯗꯨꯅ ꯆꯥꯎꯔꯦꯜꯅ ꯏꯆꯦ ꯇꯃꯨꯕꯤꯗꯣ ꯄꯥꯝꯗꯕꯅꯦ꯫" ꯏꯕꯦꯇꯣꯟꯗꯣ ꯋꯥꯔꯤ ꯂꯤꯔꯛꯏ꯫ ꯅꯣꯡꯃ ꯆꯥꯎꯔꯦꯜꯗꯣ ꯈꯨꯜ ꯃꯇꯣꯟꯒꯤ ꯂꯝꯕꯤꯗ ꯂꯦꯞꯄꯒ, "ꯑꯩꯅ ꯏꯕꯦꯇꯣꯟꯁꯦ ꯄꯥꯝꯅ ꯄꯥꯝꯅ ꯂꯧꯕ ꯍꯦꯛ ꯐꯪꯗꯦꯗ꯫ ꯇꯧꯕꯗꯤ ꯑꯩꯁꯨ ꯅꯨꯄꯤꯗ ꯆꯣꯞꯃꯟꯗꯅ ꯑꯩꯁꯦ ꯃꯥꯅ ꯌꯥꯗꯕꯅꯤꯅꯦ꯫ ꯑꯗꯣ ꯑꯩ ꯅꯨꯄꯤ ꯊꯤꯔꯁꯨ ꯏꯕꯦꯇꯣꯟꯒꯤ ꯈꯨꯗꯥꯡꯗꯤ ꯑꯃꯨꯛꯇꯪꯗꯤ ꯁꯣꯛꯍꯧꯒꯦ꯫ ꯈꯨꯗꯥꯡ ꯁꯣꯛꯂꯒ ꯑꯩꯒꯤ ꯑꯣꯏꯕ ꯌꯥꯗꯧꯕꯁꯨ ꯅꯠꯇꯦ꯫ ꯑꯣ, ꯂꯩꯀꯥꯏ ꯐꯠꯇꯦ꯫ ꯀꯨꯝꯍꯩ ꯄꯥꯝꯕ ꯂꯩꯀꯥꯏꯅꯤ꯫ ꯀꯔꯤꯒꯨꯝꯕ ꯑꯩꯅ ꯏꯕꯦꯇꯣꯟꯒꯤ ꯃꯈꯨꯠ ꯄꯥꯏꯕ ꯂꯩꯀꯥꯏꯅ ꯎꯕꯗ, ꯍꯦꯔꯥ, ꯅꯨꯄꯤꯗ ꯆꯣꯞꯄ ꯆꯥꯎꯔꯦꯜꯁꯤꯡ ꯑꯁꯤꯗꯤ ꯏꯕꯦꯇꯣꯟꯒ ꯀꯩꯅꯥ ꯍꯦꯛꯇ ꯀꯠꯂꯁꯦꯅ ꯊꯕꯛ ꯂꯩꯇꯕ ꯃꯣꯏꯅ ꯑꯩꯈꯣꯏ ꯑꯅꯤ ꯀꯩꯅꯥ ꯍꯦꯛꯇ ꯀꯠꯄꯁꯨ ꯌꯥꯏ꯫ ꯑꯗꯨꯅ ꯉꯁꯤꯗꯤ ꯃꯌꯥꯝ ꯎꯅꯕ ꯏꯕꯦꯇꯣꯟꯒꯤ ꯃꯈꯨꯠꯁꯦ ꯍꯦꯛꯇ ꯄꯥꯏꯔꯒꯦ꯫ ꯏꯕꯦꯇꯣꯟꯗꯨ ꯂꯥꯛꯇꯦꯅꯦ꯫ ꯃꯥꯒꯤꯁꯦ ꯑꯩꯉꯣꯟꯗꯒꯤ ꯂꯣꯠꯂꯤꯕ ꯖꯥꯠꯂꯥ? ꯃꯥ ꯑꯩꯅ ꯁꯤꯗ ꯇꯣꯏꯅ ꯉꯥꯏ ꯈꯪꯕꯒꯤ ꯂꯝꯕꯤ ꯑꯃꯗ ꯁꯣꯏꯗꯅ ꯆꯠꯂꯝꯃꯅꯤ꯫" ꯁꯦꯂꯨꯡꯕꯒ ꯏꯕꯦꯇꯣꯟꯒꯗꯣ ꯈꯨꯜꯒꯤ ꯅꯨꯄꯥ ꯅꯨꯄꯤ ꯎꯅꯐꯝ, ꯍꯪꯆꯤꯠ ꯌꯥꯝꯅ ꯂꯥꯡꯕ ꯐꯖꯕ ꯃꯐꯝ ꯑꯃꯗ ꯏꯕꯦꯇꯣꯟꯅ, "ꯆꯥꯎꯔꯦꯜꯗꯣ ꯃꯥꯟꯅꯔꯨꯅꯨꯀꯣ ꯁꯦꯂꯨꯡ꯫ ꯑꯩ ꯃꯥꯒꯤ ꯅꯨꯄꯤꯗ ꯍꯥꯏꯗꯕ ꯌꯥꯗꯦ ꯃꯥꯒꯤ ꯃꯑꯣꯡꯁꯦ꯫" "ꯍꯥꯏꯔꯨꯅꯨ, ꯃꯀꯣꯛ ꯆꯥꯛꯄꯅꯦ꯫ ꯃꯥꯒꯤ ꯊꯣꯛꯄ ꯇꯧꯔꯛꯀꯅꯤ꯫" "ꯃꯥꯅ ꯀꯔꯤ ꯇꯧꯕ ꯉꯝꯗꯣꯏꯅꯣꯅꯦ ꯏꯕꯦ? ꯃꯥ ꯃꯀꯣꯛ ꯆꯥꯛꯑꯦꯅ ꯁꯨꯃꯥꯏ ꯁꯨꯝ ꯂꯩꯔꯁꯦ ꯍꯥꯏꯔꯣ?" "ꯑꯗꯣ ꯆꯥꯎꯔꯦꯜꯗꯤ ꯃꯤꯅ ꯅꯨꯡꯁꯤꯗꯅ, ꯑꯗꯨꯒ ꯅꯪꯗꯤ ꯉꯥꯎꯁꯤꯟꯅꯕꯅꯤꯅ ꯃꯇꯝ ꯄꯨꯝꯅꯃꯛꯇ ꯅꯪꯅ ꯑꯔꯥꯟꯕ ꯑꯗꯨꯝ ꯇꯥꯗꯣꯏꯅꯦ꯫" "ꯑꯩ ꯐꯠꯇ꯭ꯔꯁꯨ ꯑꯆꯨꯝꯕ ꯑꯁꯦꯡꯕ ꯊꯕꯛꯇꯤ ꯇꯧꯕ ꯌꯥꯕ ꯅꯠꯇ꯭ꯔꯣ ꯑꯩꯁꯨ? ꯑꯩ ꯏꯇꯩꯃ ꯇꯃꯨꯕꯤꯗ ꯋꯥꯔꯤ ꯁꯥꯅꯤ꯫" "ꯑꯁ, ꯑꯩ ꯀꯩ ꯍꯥꯏꯗꯣꯏꯅꯣ ꯈꯪꯗ꯭ꯔꯦꯗ ꯁꯦꯂꯨꯡ꯫ ꯑꯗꯣ ꯏꯆꯦ ꯇꯃꯨꯕꯤꯗꯤ ꯆꯣꯡꯊꯥꯝꯒꯤ ꯐꯧ ꯆꯀ꯭ꯔꯤ ꯇꯛꯐꯝꯗ ꯐꯧ ꯇꯛꯂꯨꯔꯒꯅꯦ, ꯅꯨꯃꯤꯗꯥꯡ ꯍꯦꯛ ꯍꯦꯛ ꯍꯜꯂꯛꯄꯅꯦ꯫ ꯃꯣꯏ ꯌꯨꯝꯗꯀꯥꯗꯤ ꯆꯪꯉꯨꯅꯨꯀꯣ, ꯑꯉꯥꯎꯕꯗꯣ ꯀꯤꯌꯦꯕ ꯑꯩ꯫ ꯑꯩꯗꯤ ꯇꯨꯃꯤꯟꯅ ꯑꯗꯨꯝ ꯂꯩꯕꯅ ꯐꯩ ꯍꯥꯏꯁꯤꯅꯤ꯫" "ꯑꯩꯅ ꯀꯤ ꯂꯩꯔꯗꯤ ꯃꯥ ꯅꯥꯎ ꯆꯥꯎꯈꯤꯔꯣꯏꯗ꯭ꯔꯣ? ꯑꯩ ꯏꯇꯩꯃ ꯇꯃꯨꯕꯤꯗꯣ ꯂꯝꯕꯤꯗ ꯊꯦꯡꯅꯔꯒꯦ꯫" ꯅꯨꯃꯤꯗꯥꯡ ꯑꯃꯅꯤ꯫ ꯁꯦꯂꯨꯡꯗꯣ ꯂꯝꯕꯤꯗ ꯇꯃꯨꯕꯤ ꯉꯥꯏꯔꯤꯉꯩ ꯊꯝꯕꯥꯜꯖꯥꯎ ꯂꯥꯛꯏ꯫ ꯊꯝꯕꯥꯜꯖꯥꯎꯅ, "ꯁꯦꯂꯨꯡ, ꯅꯪꯗꯤ ꯀꯅꯥ ꯉꯥꯏꯔꯤꯅꯣ ꯑꯃꯝꯕꯁꯤꯗ?" "ꯇꯥ ꯊꯥꯕꯜ, ꯑꯩ ꯏꯇꯩꯃ ꯇꯃꯨꯕꯤ ꯉꯥꯏꯔꯤꯅꯦ꯫" "ꯑꯣ, ꯃꯥꯗꯤ ꯅꯨꯃꯤꯗꯥꯡ ꯍꯦꯛ ꯍꯦꯛ ꯍꯜꯂꯛꯄꯅꯤꯅꯦ꯫ ꯑꯗꯨ ꯀꯩ ꯂꯩꯔꯒꯦ ꯅꯪꯕꯣ ꯃꯥꯒ?" "ꯇꯥꯗ, ꯋꯥꯔꯤꯁꯤ ꯁꯤꯅꯤ꯫" ꯁꯦꯂꯨꯡꯅ ꯊꯝꯕꯥꯜꯖꯥꯎꯗ ꯋꯥꯔꯤ ꯂꯤꯔꯤ꯫ ꯊꯝꯕꯥꯜꯖꯥꯎꯅ, "ꯆꯥꯎꯔꯦꯜꯗꯣ ꯑꯅꯧꯕ ꯅꯨꯄꯤ ꯄꯥꯝꯕ ꯃꯥꯜꯂꯦ꯫ ꯃꯥꯒꯤ ꯅꯨꯄꯤ ꯑꯍꯜ ꯑꯣꯏꯕꯅꯤꯅ꯫ ꯑꯗꯣ ꯃꯥꯅ ꯄꯥꯝꯂꯤꯕ ꯅꯨꯄꯤꯁꯤꯅ ꯑꯃꯨꯛ ꯏꯕꯦꯇꯣꯟ ꯑꯣꯏꯔꯝꯗꯣꯏꯅꯦ꯫ ꯏꯅꯥꯎ ꯏꯕꯨꯡꯉꯣ, ꯅꯪ ꯃꯣꯏꯗꯀꯥꯗꯤ ꯆꯪꯂꯨꯅꯨꯀꯣ꯫ ꯇꯃꯨꯕꯤꯗꯣ ꯆꯥꯎꯔꯦꯜꯅ ꯐꯨꯕꯒꯤ ꯃꯃꯥꯏ ꯃꯃꯤꯠꯇꯣ ꯄꯨꯡꯀꯥꯏ ꯀꯥꯏꯔꯕꯅꯤ꯫ ꯑꯩ ꯇꯣꯟꯖꯥꯎꯈꯣꯏ ꯐꯥꯎꯗ ꯆꯠꯂꯨꯒꯦ꯫ ꯆꯥꯛ ꯆꯥꯅꯕ ꯂꯩ, ꯌꯨꯝꯁꯥ ꯃꯔꯨꯞꯀꯤ꯫" "ꯍꯣꯏ ꯇꯥꯗ꯫" ꯀꯔꯤꯅꯣ ꯇꯥ ꯆꯥꯎꯔꯦꯜꯒꯤ ꯋꯥꯈꯜꯁꯤꯕꯣ? ꯃꯥꯒꯤꯁꯤꯕꯨ ꯉꯥꯎꯁꯤꯟꯅꯔꯤ ꯖꯥꯠꯂꯣ? ꯑꯉꯥꯎꯕ ꯃꯤꯅ ꯇꯧꯅꯤꯡꯕ ꯇꯧꯕꯗꯤ ꯑꯉꯥꯎꯕ ꯃꯤꯅꯤ, ꯃꯥꯟꯅꯔꯨꯅꯨ ꯍꯥꯏꯗꯣꯏꯅꯤ ꯃꯤꯌꯥꯝꯅ꯫ ꯃꯁꯤꯒꯤ ꯈꯨꯗꯣꯡꯆꯥꯕꯁꯦ ꯆꯥꯎꯔꯦꯜꯅ ꯌꯥꯝ ꯁꯤꯡꯅ ꯂꯧꯒꯗꯣꯏꯅꯦ꯫ ꯃꯀꯣꯛ ꯌꯥꯗꯕ ꯃꯤꯅ ꯐꯠꯇ ꯂꯧꯁꯤꯡ ꯂꯩꯕ ꯍꯦꯟꯕꯅꯦ꯫ ꯑꯔꯥꯞꯄꯗ ꯂꯩꯀꯥꯏꯒꯤ ꯑꯉꯥꯡ ꯈꯔ ꯂꯥꯛꯏ꯫ ꯃꯩ ꯃꯆꯥ ꯑꯃꯃꯝꯁꯨ ꯄꯥꯏꯔꯤ꯫ ꯑꯉꯥꯡ ꯄꯤꯛꯇ꯭ꯔꯨ ꯑꯃꯅ, "ꯄꯤꯛꯅꯥꯎ, ꯇꯨ, ꯑꯥꯗ ꯌꯦꯟ ꯆꯥꯕ ꯁꯦꯂꯨꯡꯅ ꯑꯩꯈꯣꯏ ꯐꯥꯗꯧꯒꯤ ꯉꯥꯏꯔꯒ ꯂꯩꯔꯦ꯫ ꯅꯠꯇꯦ ꯀꯩꯁꯨ, ꯁꯦꯂꯨꯡꯗꯤ ꯉꯥꯅꯨ ꯆꯥꯕꯅꯦ꯫" ꯑꯉꯥꯡ ꯑꯃꯅ, "ꯃꯤ ꯁꯦꯂꯨꯡꯗꯤ ꯑꯣꯛꯁꯨ ꯆꯥꯏ ꯍꯥꯏꯉꯣ, ꯑꯩꯈꯣꯏ ꯕꯥꯖꯤꯅ꯫" ꯑꯉꯥꯡ ꯑꯃꯅ, "ꯅꯠꯇꯦ ꯀꯩꯁꯨ, ꯁꯦꯂꯨꯡꯗꯤ ꯉꯍꯥꯟ ꯑꯩꯈꯣꯏ ꯄꯨꯈ꯭ꯔꯤꯗꯒꯤ ꯄꯨꯛꯂꯥꯎꯕꯤꯁꯨ ꯐꯥꯔꯒ ꯊꯣꯡꯉ ꯆꯥꯏꯗꯨꯗꯤ꯫ ꯑꯩꯈꯣꯏ ꯄꯨꯄꯨꯅꯅꯦ, ꯁꯦꯂꯨꯡꯗ ꯈꯠꯅꯕ ꯍꯧꯅꯨ ꯍꯥꯏ꯫ ꯃꯥꯗꯤ ꯉꯥ ꯁꯦꯝꯕꯗ ꯊꯥꯡꯅ ꯁꯦꯝꯃꯦ ꯍꯥꯏ꯫" "ꯑꯣꯍꯣ, ꯁꯦꯂꯨꯡꯗꯤ ꯇꯨꯝꯕꯗ ꯃꯃꯤꯠ ꯄꯥꯡꯉꯦ ꯍꯥꯏꯕꯅꯤꯉꯣ꯫ ꯑꯗꯨꯏꯅꯦ ꯁꯦꯂꯨꯡꯅ ꯁꯥꯊꯤꯔꯤꯁꯦ꯫" ꯄꯤꯛꯅꯥꯎꯅ, "ꯑꯣꯍꯣ, ꯁꯦꯂꯨꯡꯅ ꯖꯥꯠ ꯊꯤꯔꯤꯁꯦ ꯈꯣꯡꯕꯥꯜꯗꯒꯤ ꯍꯪꯉꯣꯏ ꯐꯥꯔ ꯆꯥꯕꯩꯅꯦ ꯍꯥꯏꯉꯣ ꯑꯩꯈꯣꯏ ꯕꯥꯖꯤꯅ꯫ ꯍꯪꯉꯣꯏ ꯆꯥꯕꯁꯦ ꯆꯣꯡꯕ ꯍꯩꯑꯦꯁꯨ ꯍꯥꯏ ꯑꯩꯈꯣꯏ ꯕꯥꯖꯤꯅ꯫ ꯑꯗꯨꯏꯅꯦ ꯁꯦꯂꯨꯡꯅ ꯆꯣꯡꯉꯒ ꯆꯠꯄꯒꯤ ꯐꯥꯕ ꯉꯝꯗ꯭ꯔꯤꯁꯦ꯫ ꯑꯣ, ꯁꯦꯂꯨꯡꯗꯤꯅꯦ ꯃꯤꯁꯨ ꯆꯥꯏ ꯍꯥꯏ ꯑꯩꯈꯣꯏ ꯕꯥꯖꯤꯅ꯫ ꯑꯗꯨꯏꯅꯦ ꯁꯥꯊꯤꯔꯤꯁꯦ꯫ ꯑꯗꯨꯅ ꯑꯩꯗꯤ ꯁꯦꯂꯨꯡꯒꯤ ꯃꯅꯥꯛꯇ ꯆꯪꯉꯣꯏ, ꯀꯤ꯫" ꯁꯦꯂꯨꯡꯅ ꯑꯉꯥꯡꯁꯤꯡꯗ ꯂꯛꯅꯕ ꯆꯪꯂꯛꯏ꯫ "ꯀꯅꯥ ꯀꯅꯥꯅꯣ ꯑꯗꯨꯗ ꯂꯩꯗꯣ ꯍꯥ? ꯐꯥꯔꯒ ꯆꯥꯊꯣꯛꯂꯒꯦꯗꯣ!" "ꯁꯦꯂꯨꯡꯅ ꯑꯩꯈꯣꯏ ꯆꯥꯗꯧꯔꯦ! ꯏꯃꯥ, ꯁꯦꯂꯨꯡꯅ ꯑꯩꯈꯣꯏ ꯆꯥꯗꯧꯔꯦ!" ꯁꯦꯂꯨꯡꯅ ꯑꯉꯥꯡꯁꯤꯡꯗꯨ ꯂꯛꯅꯕꯗ ꯑꯉꯥꯡꯁꯤꯡꯗꯨ ꯍꯣꯠ ꯍꯣꯠꯇꯅ ꯆꯦꯟꯅꯩ꯫ ꯑꯔꯥꯞꯄꯗ ꯆꯥꯎꯔꯦꯜꯒꯤ ꯅꯨꯄꯤ ꯇꯃꯨꯕꯤꯗꯨ ꯂꯥꯛꯏ꯫ "ꯁꯦꯂꯨꯡ ꯅꯠꯇ꯭ꯔꯅꯦ ꯑꯉꯥꯡ ꯂꯛꯅꯔꯤꯁꯤꯕꯣ? ꯁꯦꯂꯨꯡ! ꯁꯦꯂꯨꯡ!" "ꯍꯥꯎ ꯏꯇꯩꯃ꯫ ꯏꯇꯩꯃ ꯍꯜꯂꯛꯑꯕꯣ?" "ꯍꯜꯂꯛꯑꯦ꯫ ꯀꯔꯤ ꯂꯩꯔꯒꯦ ꯅꯪꯕꯣ? ꯍꯥ? ꯑꯉꯥꯡꯁꯤꯡꯒ ꯂꯩꯔꯝꯂꯤꯕꯗꯨꯕꯣ?" "ꯏꯇꯩꯃ, ꯑꯩ ꯏꯇꯩꯃꯒ ꯋꯥ ꯑꯃꯇ ꯇꯥꯟꯅꯒꯦ ꯍꯥꯏꯅ ꯉꯥꯏꯔꯝꯕꯅꯤ꯫" "ꯀꯔꯤ ꯋꯥꯅꯣꯅꯦ ꯁꯦꯂꯨꯡ?" ꯁꯦꯂꯨꯡꯒ ꯇꯃꯨꯕꯤꯒ ꯂꯝꯕꯤ ꯃꯇꯥꯏꯗ ꯂꯦꯞꯄꯒ ꯋꯥꯔꯤ ꯁꯥꯟꯅꯔꯤꯉꯩꯗ ꯆꯥꯎꯔꯦꯜꯗꯨ ꯏꯕꯦꯇꯣꯟ ꯂꯨꯝꯕ ꯂꯥꯛꯄ ꯇꯥꯟꯖꯥ ꯍꯦꯛ ꯑꯣꯏ꯫ "ꯇꯃꯨꯕꯤ ꯅꯠꯇ꯭ꯔꯅꯦ ꯁꯦꯂꯨꯡꯒ ꯋꯥꯔꯤ ꯁꯥꯔꯤꯁꯦ? ꯑꯣ, ꯇꯃꯨꯕꯤꯅ ꯅꯨꯃꯤꯗꯥꯡ ꯍꯜꯂꯛꯂꯤꯕꯁꯤꯗꯤ ꯁꯦꯂꯨꯡꯒ ꯑꯔꯣꯟꯕ ꯃꯔꯤ ꯂꯩꯅꯕꯒꯤ ꯍꯜꯂꯛꯄ ꯑꯣꯏꯗꯣꯏꯅꯤꯅꯦ꯫" ꯁꯣꯝꯗ ꯇꯃꯨꯕꯤꯅ ꯃꯕꯨꯛꯅꯤꯡ ꯅꯨꯡꯁꯤꯅ, "ꯏꯕꯨꯡꯉꯣ, ꯑꯩꯅ ꯆꯥꯎꯔꯦꯜꯗꯒꯤ ꯆꯍꯤ ꯈꯔ ꯍꯜꯂꯦ꯫ ꯑꯗꯨꯒ ꯍꯧꯖꯤꯛ ꯐꯥꯎꯕ ꯑꯉꯥꯡ ꯑꯣꯏꯕꯁꯨ ꯉꯝꯗ꯭ꯔꯤ꯫ ꯍꯟꯗꯛ ꯂꯥꯏ ꯈꯨꯔꯨꯝꯂꯨꯕꯗꯣ ꯑꯩ ꯊꯥꯖꯕ ꯈꯔꯗꯤ ꯂꯩ꯫ ꯑꯗꯣ ꯆꯥꯎꯔꯦꯜꯅ ꯑꯉꯥꯡ ꯄꯣꯛꯂꯔꯣꯏꯁꯤ ꯍꯥꯏ꯫ ꯑꯗꯨꯅ ꯑꯩ ꯂꯣꯟꯅ ꯂꯣꯟꯅ ꯂꯥꯏ ꯈꯨꯔꯨꯝꯕ ꯆꯠꯂꯤ꯫" "ꯍꯣꯏ, ꯏꯇꯩꯃꯅ ꯑꯍꯜ ꯑꯣꯏꯕꯗꯨꯗ ꯇꯥ ꯆꯥꯎꯔꯦꯜꯅ ꯏꯇꯩꯃ ꯄꯥꯝꯂꯛꯇꯕ ꯑꯣꯏꯔꯝꯕꯁꯨ ꯌꯥꯏ꯫ ꯑꯗꯨꯒ ꯇꯥ ꯆꯥꯎꯔꯦꯜꯗꯣ ꯏꯕꯦꯇꯣꯟ ꯄꯥꯝꯕꯒꯤ ꯑꯉꯥꯡ ꯄꯥꯝꯗꯕꯅꯦ꯫ ꯍꯥꯏꯕꯗꯤ ꯏꯇꯩꯃ ꯃꯤꯔꯣꯟꯕ ꯉꯝꯗ꯭ꯔꯦꯅ ꯍꯥꯏꯖꯤꯜꯂꯒ ꯃꯗꯨ ꯈꯨꯗꯣꯡꯆꯥꯕ ꯂꯧꯔꯒ ꯅꯨꯄꯤ ꯑꯃ ꯊꯤꯗꯣꯏꯅꯦ ꯇꯥ ꯆꯥꯎꯔꯦꯜꯒꯤꯁꯦ꯫" "ꯃꯥ ꯅꯨꯄꯤ ꯊꯤꯕ ꯌꯥꯔꯣꯏ꯫ ꯑꯩꯅ ꯊꯤꯍꯜꯂꯣꯏ꯫ ꯑꯩꯁꯦ ꯃꯥꯒꯤ ꯐꯠꯇ ꯂꯥꯡꯗ ꯊꯣꯛꯈꯤꯕꯅꯤ꯫ ꯏꯕꯨꯡꯉꯣ, ꯑꯩ ꯊꯦꯡꯉꯦ꯫ ꯆꯠꯂꯒꯦꯀꯣ꯫" "ꯍꯣꯏ ꯏꯇꯩꯃ, ꯆꯠꯄꯤꯔꯨꯔꯣ꯫" "ꯁꯦꯂꯨꯡꯒ ꯇꯃꯨꯕꯤꯒ ꯑꯔꯣꯟꯕ ꯃꯔꯤ ꯂꯩꯅꯩ ꯍꯥꯏꯅ ꯑꯩ ꯂꯩꯀꯥꯏꯗ ꯃꯤꯋꯥ ꯁꯟꯗꯣꯛꯀꯦ꯫ ꯑꯗꯨꯒ ꯏꯕꯦꯇꯣꯟꯁꯤ ꯑꯩꯅ ꯂꯧꯔꯒꯦ꯫" "ꯑꯩꯅ ꯏꯕꯦꯇꯣꯟ ꯀꯃꯥꯏ ꯂꯧꯗꯣꯏꯕ? ꯇꯃꯨꯕꯤ ꯂꯩꯔꯤꯉꯩꯁꯤꯗ꯫ ꯍꯣꯔꯦꯟꯗꯒꯤ ꯇꯃꯨꯕꯤꯁꯦ ꯐꯨꯕ ꯍꯧꯔꯒꯦ꯫" ꯅꯨꯃꯤꯗꯥꯡ ꯑꯍꯤꯡꯅꯤ꯫ ꯇꯃꯨꯕꯤꯗꯣ ꯂꯥꯏꯅꯤꯡꯊꯧ ꯃꯃꯥꯡꯗ ꯋꯥꯏ ꯇꯩꯔꯒ, "ꯏꯃꯨꯡ ꯑꯁꯤꯕꯨ ꯉꯥꯛꯄꯤ ꯁꯦꯟꯕꯤꯔꯤꯕ ꯂꯥꯏꯅꯤꯡꯊꯧ ꯏꯄꯥ, ꯏꯃꯥ ꯂꯩꯃꯔꯦꯜ ꯁꯤꯗꯕꯤ, ꯑꯩꯒꯤꯁꯨ ꯏꯆꯥ ꯑꯃꯇ ꯄꯤꯕꯤꯌꯨꯀꯣ ꯍꯟꯗꯛꯇꯤ꯫" ꯆꯥꯎꯔꯦꯜꯅ ꯐꯃꯨꯡꯗꯒꯤ, "ꯇꯃꯨꯕꯤ, ꯀꯅꯥꯏ ꯑꯉꯥꯡꯅꯣꯅꯦ ꯅꯪꯅ ꯅꯤꯔꯤꯕꯗꯨꯕꯨ, ꯍꯥ?" "ꯍꯥ? ꯀꯩ ꯍꯥꯏꯕ ꯆꯥꯎꯔꯦꯜ?" "ꯍꯩ, ꯅꯪꯅ ꯄꯣꯛꯇꯣꯏ ꯑꯉꯥꯡꯗꯣ ꯁꯦꯂꯨꯡꯒꯤꯔ ꯍꯪꯕꯅꯤ꯫" "ꯀꯔꯤ ꯋꯥꯅꯣ ꯑꯗꯨꯗꯤ ꯃꯄꯥ?" "ꯍꯩ, ꯑꯉꯥꯡꯁꯨ ꯄꯣꯛꯇꯅ ꯃꯄꯥ ꯀꯥꯏꯅ ꯀꯧꯔꯛꯀꯅꯨ꯫ ꯏꯕꯥꯅꯤ ꯂꯩꯃꯤꯟꯅꯔꯛꯄꯗ ꯅꯪꯅ ꯂꯥꯏꯗ ꯑꯉꯥꯡꯒ ꯅꯤꯔꯛꯄꯁꯦ ꯁꯦꯂꯨꯡꯒ ꯂꯣꯟꯅ ꯂꯣꯟꯅ ꯎꯅꯕ ꯍꯧꯔꯛꯄꯗꯒꯤ ꯅꯠꯇ꯭ꯔꯅꯦ, ꯍꯥ?" "ꯀꯩꯅꯣ ꯆꯥꯎꯔꯦꯜ? ꯑꯩꯗꯤ ꯑꯉꯥꯡ ꯅꯤꯔꯛꯄꯗꯤ ꯀꯨꯏꯔꯦꯅ꯫ ꯑꯃꯥꯏꯕꯤ ꯀꯌꯥ ꯂꯣꯟꯅ ꯂꯣꯟꯅ ꯇꯥꯟꯅꯔꯤ ꯑꯩ꯫" "ꯑꯗꯨꯕꯨ ꯍꯥꯏ ꯋꯥꯅꯤ, ꯅꯪꯅ ꯂꯣꯟꯅ ꯂꯣꯟꯅ ꯑꯃꯥꯏꯕꯤ ꯇꯥꯟꯅꯩꯗꯣ ꯁꯦꯂꯨꯡꯒꯤ ꯃꯆꯥ ꯑꯣꯏꯗꯣꯏ ꯅꯠꯇ꯭ꯔꯣ?" "ꯀꯩꯅꯣ ꯅꯪꯅ ꯋꯥ ꯉꯥꯡꯕꯗ ꯀꯣꯆꯤ ꯀꯣꯠꯂꯤꯕꯗꯨꯕꯣ? ꯃꯤꯅ ꯇꯥꯔꯒ ꯀꯔꯤꯅꯣ ꯍꯥꯏꯗꯣꯏꯁꯦ?" "ꯅꯪꯅ ꯉꯁꯥꯏꯁꯨ ꯁꯦꯂꯨꯡꯒ ꯂꯣꯟꯅ ꯎꯅꯍꯧꯕꯗꯨ ꯑꯩ ꯈꯪꯂꯝꯂꯣꯏ ꯈꯟꯕ꯭ꯔꯣ, ꯍꯥ?" "ꯑꯗꯨꯗꯤ ꯁꯦꯂꯨꯡꯒꯤ ꯋꯥ ꯑꯃ ꯂꯩꯕꯩꯅꯦ꯫" "ꯋꯥꯗꯣ ꯑꯔꯣꯟꯕ ꯃꯔꯤꯒꯤ ꯅꯠꯇ꯭ꯔꯣ? ꯋꯥꯍꯩ ꯈꯨꯗꯤꯡꯒꯤ ꯁꯦꯂꯨꯡ ꯁꯦꯂꯨꯡ꯫ ꯅꯪ ꯐꯥꯟꯁꯤꯅ!" ꯆꯥꯎꯔꯦꯜꯅ ꯐꯃꯥꯡꯗ ꯂꯩꯕ ꯐꯥꯟ ꯑꯃ ꯇꯥꯞ ꯂꯥꯎꯅ ꯄꯥꯏꯔꯒ ꯇꯃꯨꯕꯤꯗ ꯂꯥꯛꯇꯅ ꯂꯪꯁꯤꯟꯈꯤ꯫ ꯇꯃꯨꯕꯤꯒꯤ ꯃꯀꯣꯛꯇ ꯐꯥꯟꯗꯨ ꯄꯣꯞ ꯂꯥꯎꯅ ꯄꯥꯜꯂꯤ꯫ ꯂꯥꯏꯅꯤꯡꯊꯧ ꯃꯃꯥꯡꯗꯨ ꯏꯅ ꯄꯨꯝꯇꯥꯎ ꯇꯥꯎꯔꯦ꯫ ꯑꯗꯨꯒ ꯑꯀꯤꯕ ꯑꯃꯅ, ꯇꯃꯨꯕꯤꯒꯤ ꯏꯗꯣ ꯂꯥꯏꯅꯤꯡꯊꯧ ꯃꯅꯨꯡꯗ ꯆꯤꯟꯊꯈꯤꯕꯒꯨꯝꯅ ꯆꯥꯎꯔꯦꯜꯅ ꯎꯏ꯫ "ꯏꯁ! ꯀꯔꯤ ꯃꯇꯧꯅꯣ ꯑꯩꯅ ꯉꯁꯤ ꯎꯔꯤꯕ ꯃꯇꯧꯁꯦ? ꯏꯁꯤꯗꯤ ꯑꯇꯣꯡꯕ ꯂꯥꯏꯅꯤꯡꯊꯧꯔꯣꯝꯗ ꯂꯣꯏꯅ ꯆꯦꯟꯁꯤꯟꯈ꯭ꯔꯦꯅ!" ꯇꯃꯨꯕꯤꯗꯨ ꯂꯥꯏꯅꯤꯡꯊꯧ ꯃꯃꯥꯡꯗ ꯎꯞꯅ ꯇꯥꯔꯒ ꯂꯩꯔꯤ꯫ ꯆꯥꯎꯔꯦꯜꯗꯨꯗꯤ ꯂꯥꯏꯅꯤꯡꯊꯧ ꯃꯅꯨꯡꯗ ꯀꯔꯤꯒꯨꯝꯕ ꯑꯀꯤꯕ ꯁꯛꯇꯝ ꯑꯃ ꯎꯕꯒꯨꯝ ꯀꯤꯅ ꯌꯦꯡꯂꯒ, "ꯀꯔꯤꯅꯣ ꯂꯥꯏꯅꯤꯡꯊꯧ ꯃꯅꯨꯡꯗ ꯑꯩꯅ ꯎꯔꯤꯕ ꯁꯛꯇꯝꯁꯦ? ꯀꯣꯛꯁꯤꯗꯤ ꯌꯥꯝꯅ ꯆꯤꯛꯏꯅ꯫ ꯑꯩ ꯀꯣꯛꯁꯤ ꯆꯤꯛꯄꯅ ꯌꯥꯗ꯭ꯔꯦ꯫ ꯑꯩ ꯀꯣꯛ ꯌꯥꯝꯅ ꯉꯥꯎꯔꯦ꯫ ꯑꯩ ꯀꯣꯛ ꯉꯥꯎꯔꯦ꯫" ꯆꯥꯎꯔꯦꯜꯗꯣ ꯑꯍꯤꯡꯗꯣ ꯑꯀꯤꯕꯅ ꯊꯜꯂꯝꯃꯤ꯫ ꯅꯨꯃꯤꯠꯁꯤꯗꯒꯤ ꯆꯥꯎꯔꯦꯜ ꯃꯀꯣꯛ ꯍꯦꯟꯅ ꯆꯥꯛꯄ ꯍꯧꯔꯝꯃꯤ꯫ ꯇꯃꯨꯕꯤꯁꯨ ꯄꯪꯐꯨꯗ ꯐꯨꯕ ꯍꯧꯔꯝꯃꯤ꯫ ꯊꯥ 3-4 ꯍꯧꯈ꯭ꯔꯦ꯫ ꯇꯃꯨꯕꯤꯁꯨ ꯁꯦꯂꯨꯡꯒꯤ ꯃꯇꯦꯡ ꯇꯣꯏꯅ ꯅꯤꯔꯝꯃꯤ꯫ ꯃꯣꯏ ꯑꯅꯤ ꯇꯣꯏꯅ ꯎꯅꯔꯝꯃꯤ꯫ ꯆꯥꯎꯔꯦꯜꯗꯒꯤ ꯀꯟꯕꯤꯅꯕ ꯆꯥꯎꯔꯦꯜꯗ ꯁꯦꯡꯗꯣꯛꯄꯤꯌꯨ ꯍꯥꯏꯖꯔꯝꯃꯤ꯫ ꯁꯦꯂꯣꯡꯁꯨ ꯃꯀꯣꯛ ꯉꯥꯎꯔꯝꯃꯤ꯫ ꯃꯤꯒꯤ ꯏꯃꯨꯡꯗ ꯈꯨꯠ ꯊꯤꯡꯖꯤꯜꯂꯨꯕꯒ ꯆꯞ ꯃꯥꯟꯅꯔꯝꯃꯤ꯫ ꯁꯦꯂꯣꯡꯅ ꯁꯤꯜꯂꯤꯕ ꯂꯥꯂꯣꯡ ꯁꯣꯏꯕ ꯍꯧꯔꯛꯂꯦ꯫ ꯆꯥꯎꯔꯦꯜꯒꯤ ꯈꯨꯗꯣꯡꯆꯥꯕ ꯄꯤꯕꯒ ꯆꯞ ꯃꯥꯟꯅꯈ꯭ꯔꯦ ꯁꯦꯂꯣꯡꯅ꯫ ꯁꯦꯂꯣꯡꯅ ꯁꯦꯡꯗꯣꯛꯂꯕꯁꯨ ꯆꯥꯎꯔꯦꯜꯅ ꯃꯅꯥꯗ ꯇꯥꯕꯤꯗ꯭ꯔꯦ꯫ ꯅꯣꯡꯃ ꯏꯕꯣꯇꯣꯟꯗꯨ ꯁꯦꯂꯣꯡꯗ ꯆꯩꯔꯤ꯫ "ꯃꯁꯦ ꯃꯤꯅ ꯍꯥꯏꯔꯛꯄꯅꯤꯅꯦ ꯁꯦꯂꯣꯡ꯫ ꯅꯪꯕꯨ ꯅꯁꯥꯅ ꯅꯁꯥ ꯋꯥꯔꯛꯄ ꯁꯨꯡꯉꯝ ꯉꯝꯖꯗ꯭ꯔꯕꯣ? ꯅꯨꯄꯤꯗ ꯆꯣꯞꯄꯕꯨꯗꯤ ꯃꯌꯥꯏ ꯀꯥꯕ ꯆꯤꯟꯖꯥꯛꯇ ꯆꯣꯞꯄꯅ ꯍꯦꯟꯅ ꯐꯩ ꯍꯥꯏꯕ ꯋꯥ ꯂꯩꯕꯅꯤꯀꯣ꯫" "ꯇꯥꯆꯧ, ꯋꯥꯔꯤꯁꯦ ꯑꯩ ꯐꯖꯅ ꯑꯃꯨꯛꯇ ꯂꯤꯒꯦ꯫ ꯅꯠꯇ꯭ꯔꯕꯗꯤ ꯇꯥꯆꯧꯅ ꯑꯩꯉꯣꯟꯗ ꯋꯥꯈꯜ ꯑꯃꯗ ꯆꯠꯈꯤꯗꯧꯔꯦ꯫" ꯁꯦꯂꯣꯡꯅ ꯃꯌꯥꯝꯕꯗ ꯏꯕꯦꯇꯣꯟꯗ ꯆꯥꯎꯔꯦꯜꯅ ꯇꯧꯔꯤꯕꯁꯤꯡꯗꯣ ꯋꯥꯔꯤ ꯄꯨꯝꯕ ꯂꯤ꯫ "ꯑꯗꯨꯕꯨ ꯅꯪꯅ ꯃꯤꯒꯤ ꯅꯨꯄꯤꯗꯣ ꯇꯣꯏꯅ ꯎꯅꯕꯗꯒꯤ ꯆꯥꯎꯔꯦꯜꯗꯨꯗꯤ ꯍꯥꯟꯅꯒ ꯃꯀꯣꯛ ꯌꯥꯗꯕꯒ ꯍꯦꯟꯅ ꯌꯥꯗ꯭ꯔꯦ ꯐꯥꯎ ꯍꯥꯏꯅꯔꯦ꯫ ꯇꯥꯃꯨꯕꯤꯁꯨ ꯆꯥꯎꯔꯦꯜꯅ ꯐꯨꯕꯗ ꯃꯌꯨꯝꯗ ꯂꯩꯕ ꯉꯝꯗ꯭ꯔꯦ꯫ ꯃꯄꯥꯝꯒꯤ ꯃꯤ ꯐꯥꯎꯕ ꯅꯣꯏ ꯑꯅꯤꯒꯤ ꯋꯥ ꯆꯥꯎꯔꯦꯜꯗꯒꯤ ꯇꯥꯕꯗꯒꯤ ꯆꯪꯕ ꯏꯀꯥꯏꯗꯅ ꯂꯥꯛꯎ ꯌꯥꯗ꯭ꯔꯦ ꯍꯥꯏꯔꯤ꯫ ꯆꯥꯎꯔꯦꯜꯅ ꯇꯥꯃꯨꯕꯤꯒ ꯅꯣꯏ ꯑꯅꯤꯒꯤ ꯑꯔꯣꯟꯕ ꯃꯔꯤ ꯂꯩꯅꯩ ꯍꯥꯏꯅ ꯍꯥꯏꯔꯨꯕ ꯃꯥꯜꯂꯤꯅꯦ ꯅꯨꯄꯤ ꯃꯄꯥꯝꯗꯁꯨ꯫" "ꯇꯥꯆꯧ, ꯈꯨꯗꯤꯡꯃꯛꯁꯦ ꯆꯥꯎꯔꯦꯜꯅ ꯀꯣꯛ ꯁꯥꯟꯅꯕ ꯉꯥꯛꯇ ꯑꯣꯏꯗꯣꯏꯅꯦ꯫ ꯑꯩ ꯃꯨꯟꯅ ꯈꯪꯉꯤ꯫ ꯑꯩꯅ ꯑꯣꯛꯂꯨꯗꯕꯒꯤ ꯈꯨꯗꯣꯡꯆꯥꯕ ꯂꯧꯈ꯭ꯔꯦ ꯃꯥꯅ꯫" "ꯆꯥꯎꯔꯦꯜꯅ ꯈꯨꯟꯗ ꯋꯥꯀꯠꯂꯦ ꯍꯥꯏꯕꯅꯦ꯫ ꯅꯪ ꯈꯨꯜ ꯀꯥꯔꯨꯗꯕ ꯌꯥꯔꯣꯏ꯫ ꯅꯪꯒꯤ ꯋꯥꯗꯨꯁꯨ ꯁꯦꯡꯗꯣꯛꯍꯧ꯫ ꯑꯗꯨꯕꯨ ꯅꯪꯒꯤ ꯋꯥꯗꯤ ꯀꯅꯥꯅ ꯊꯥꯖꯕꯤꯒꯅꯤ?" ꯁꯦꯂꯣꯡꯗꯨ ꯈꯨꯜ ꯀꯥꯔꯕ ꯃꯇꯨꯡꯅꯤ ꯏꯕꯦꯇꯣꯟꯗꯨ ꯁꯦꯂꯣꯡꯒ ꯎꯅꯔꯤ꯫ "ꯇꯥ ꯁꯦꯂꯣꯡ, ꯃꯤꯅ ꯍꯥꯏꯅꯕ ꯋꯥꯕꯨ ꯊꯥꯖꯒꯅꯨ ꯍꯥꯏꯁꯤꯕꯨ ꯀꯩꯅꯣ? ꯑꯩꯅ ꯑꯗꯨ ꯇꯧꯅꯣꯅ ꯀꯌꯥꯔꯛꯅꯣ ꯍꯥꯏꯈꯤꯕꯗꯣ? ꯃꯥꯟꯅꯔꯨꯅꯣꯅ ꯀꯌꯥꯔꯛꯅꯣ ꯍꯥꯏꯈꯤꯕꯗꯣ? ꯑꯗꯣ ꯑꯩ ꯅꯪꯉꯣꯟꯗ ꯊꯥꯖꯕ ꯉꯝꯗ꯭ꯔꯦ ꯍꯧꯖꯤꯛꯇꯤ꯫ ꯇꯥꯃꯨꯕꯤ ꯃꯤꯔꯣꯜꯂꯦ ꯍꯥꯏꯕꯅꯦ, ꯅꯪꯒꯤ ꯑꯉꯥꯡꯅꯤꯁꯨ ꯍꯥꯏꯕꯅꯦ꯫" "ꯀꯔꯤꯅꯣ ꯏꯕꯦꯇꯣꯟ? ꯋꯥꯗꯨ ꯉꯥꯡꯂꯝꯗꯥꯏ ꯇꯔꯦꯠ ꯇꯔꯥ ꯊꯣꯛꯅ ꯍꯥꯟꯅ ꯈꯜꯂꯨꯅꯦ꯫ ꯅꯪ ꯐꯥꯎꯕꯅ ꯑꯩ ꯊꯥꯖꯗꯕꯁꯦ, ꯑꯩ ꯊꯃꯣꯏ ꯌꯥꯝ ꯁꯣꯛꯑꯦ ꯉꯁꯤꯗꯤ꯫" "ꯌꯥꯔꯦ ꯇꯥ ꯁꯦꯂꯣꯡ, ꯂꯩꯀꯥꯏ ꯈꯨꯜ ꯃꯃꯥꯡꯗ ꯑꯩ ꯌꯥꯝ ꯏꯀꯥꯏ꯫ ꯑꯗꯨꯒ ꯏꯃꯥ ꯕꯥꯖꯤꯅꯁꯨ ꯅꯪꯕꯨ ꯍꯦꯟꯅ ꯌꯥꯗ꯭ꯔꯦ꯫ ꯌꯨꯝꯒꯤ ꯑꯍꯜ ꯂꯃꯟꯅ ꯐꯅ ꯌꯥꯗ꯭ꯔꯕꯁꯨ ꯑꯩ ꯅꯪꯒꯤꯗꯃꯛꯇ ꯂꯦꯞꯂꯝꯕꯅꯦ꯫" "ꯑꯣ, ꯉꯁꯤꯗꯤ ꯑꯩꯅ ꯃꯥꯏꯊꯤꯕ ꯍꯧꯔꯕ ꯃꯤꯀꯨꯞꯁꯤꯗ ꯑꯩꯅ ꯈ꯭ꯋꯥꯏꯗꯒꯤ ꯊꯥꯖꯕ ꯅꯪꯅ ꯐꯥꯎꯕ ꯑꯩ ꯊꯥꯖꯕ ꯉꯝꯗ꯭ꯔꯕ꯫ ꯑꯗꯣ ꯑꯩꯅ ꯉꯁꯤ ꯇꯥꯔꯤꯕ ꯏꯀꯥꯏꯕ ꯆꯣꯞꯄ ꯅꯪꯂꯤꯕꯁꯤꯗꯤ ꯅꯁꯨꯡꯂꯥꯡꯒꯤꯅꯤꯀꯣ꯫ ꯅꯪ ꯉꯥꯏꯍꯥꯛ ꯐꯝꯃꯨꯀꯣ, ꯑꯩ ꯊꯕꯛ ꯑꯃꯈꯛ ꯄꯥꯡꯊꯣꯛꯂꯨꯒꯦ꯫" ꯏꯕꯦꯇꯣꯟꯗꯨ ꯋꯥ ꯉꯥꯡꯗꯦ, ꯇꯨꯃꯤꯟꯅ ꯐꯝꯂꯒ ꯁꯦꯂꯨꯡꯗ ꯌꯦꯡꯂꯒ ꯂꯩꯍꯧꯏ꯫ ꯉꯥꯏꯍꯥꯛ ꯂꯩꯕꯒ ꯁꯦꯂꯨꯡꯅ ꯆꯥꯎꯔꯦꯜꯗꯨ ꯇꯝꯊꯤꯅ ꯐꯨꯕꯤꯔꯦ ꯍꯥꯏꯕꯒꯤ ꯄꯥꯎ ꯂꯩꯀꯥꯏꯗ ꯋꯥ ꯋꯥ ꯂꯥꯎꯔꯛꯏ꯫ ꯁꯦꯂꯨꯡꯗꯨ ꯈꯨꯜ ꯑꯃꯨꯛ ꯀꯥꯅꯩ꯫ ꯁꯦꯂꯨꯡ ꯏꯕꯦꯇꯣꯟꯒ ꯀꯥꯏꯅꯕ ꯍꯥꯏꯕꯗꯨ ꯑꯣꯏꯔꯦ꯫ ꯑꯗꯨꯒ ꯆꯥꯎꯔꯦꯜꯁꯨ ꯃꯀꯣꯛꯇ ꯁꯣꯛꯄꯗꯒꯤ ꯃꯀꯣꯛ ꯄꯨꯝꯌꯥ ꯌꯥꯗ꯭ꯔꯦ꯫ ꯆꯥꯎꯔꯦꯜ ꯇꯃꯨꯕꯤꯒ ꯂꯩꯃꯤꯟꯅꯧ ꯁꯨꯡꯌꯥ ꯌꯥꯗ꯭ꯔꯦ꯫ ꯇꯃꯨꯕꯤꯗꯨ ꯆꯥꯎꯔꯦꯜꯒꯤ ꯐꯨꯐꯝ ꯑꯣꯏꯈ꯭ꯔꯦ꯫ ꯂꯩꯀꯥꯏꯁꯨ ꯀꯨꯝꯍꯩ ꯑꯣꯏꯅ ꯌꯦꯡꯅꯔꯤ꯫ ꯁꯦꯂꯨꯡꯁꯨ ꯇꯃꯨꯕꯤꯒꯤ ꯃꯇꯦꯡ ꯄꯥꯡꯈꯤꯗ꯭ꯔꯦ꯫ ꯊꯥ ꯈꯔꯒꯤ ꯃꯇꯨꯡ ꯇꯃꯨꯕꯤꯗꯨ ꯂꯥꯏꯒꯤ ꯊꯧꯖꯥꯜꯗꯒꯤ ꯃꯆꯥꯅꯨꯄꯤ ꯑꯃ ꯐꯪꯖꯔꯝꯃꯤ꯫ ꯑꯗꯨꯕꯨ ꯑꯉꯥꯡꯗꯨ ꯁꯦꯂꯨꯡꯒꯤ ꯃꯆꯥꯅꯤ ꯍꯥꯏꯅ ꯆꯥꯎꯔꯦꯜꯅ ꯑꯃꯨꯛ ꯁꯟꯗꯣꯔꯛꯂꯦ꯫ ꯌꯨꯝꯊꯣꯡ ꯈꯨꯗꯤꯡꯗ ꯆꯠ ꯆꯠꯇꯨꯅ ꯁꯦꯂꯨꯡꯒꯤ ꯃꯆꯥꯅꯤ ꯍꯥꯏꯅ ꯆꯥꯎꯔꯦꯜꯅ ꯋꯥꯔꯤ ꯂꯤꯕ ꯑꯃꯨꯛ ꯍꯧꯔꯛꯂꯦ꯫ ꯁꯦꯂꯨꯡꯒꯤ ꯃꯌꯥꯝꯕ ꯏꯕꯣꯇꯣꯟꯗꯨ ꯁꯦꯂꯨꯡꯒꯤ ꯃꯅꯥꯛꯇ ꯂꯦꯞꯄꯒ, "ꯁꯦꯂꯨꯡ, ꯑꯩꯗꯤ ꯂꯩꯀꯥꯏ ꯊꯣꯛꯄ ꯌꯥꯝꯅ ꯏꯀꯥꯏꯔꯦꯕꯣ꯫ ꯅꯪꯅ ꯏꯃꯨꯡꯁꯦ ꯐꯖꯅ ꯌꯣꯜꯂꯦ꯫ ꯇꯥꯆꯧ, ꯃꯤꯅ ꯍꯥꯏꯕ, ꯆꯥꯎꯔꯦꯜꯅ ꯍꯥꯏꯕ ꯂꯣꯏꯅ ꯊꯥꯖꯔꯁꯤ ꯍꯥꯏꯕ꯭ꯔꯣ? ꯃꯤꯅ ꯍꯥꯏꯅꯕ ꯍꯥꯏꯕꯁꯦ ꯑꯆꯨꯝꯕ ꯈꯔ ꯌꯥꯎꯔꯕꯅꯤ ꯏꯕꯨꯡꯉꯣ꯫ ꯑꯩ ꯃꯄꯥꯜ ꯊꯣꯛꯄ ꯉꯝꯂꯣꯏꯗꯧꯔꯤ꯫ ꯂꯥꯎ, ꯆꯥꯛ ꯆꯥꯊꯣꯛꯂꯨꯔꯁꯤ꯫" "ꯇꯥꯆꯧ, ꯑꯩ ꯆꯥꯛ ꯆꯥꯅꯤꯡꯗꯦ꯫" "ꯅꯪꯅ ꯆꯥꯛ ꯆꯥꯅꯤꯡꯗ꯭ꯔꯤꯗꯣ ꯅꯪꯅ ꯂꯥꯜꯂꯨꯕꯒꯤ ꯅꯠꯇ꯭ꯔꯣ, ꯍꯥ?" "ꯇꯥꯆꯧ, ꯑꯩ ꯀꯣꯛ ꯌꯥꯝ ꯉꯥꯎꯋꯦ꯫ ꯑꯩ ꯉꯥꯏꯍꯥꯛꯇ ꯏꯇꯣꯝꯇ ꯂꯩꯒꯦ꯫" ꯊꯥ ꯈꯔꯒꯤ ꯃꯇꯨꯡꯗꯅꯦ, ꯂꯩꯀꯥꯏꯒꯤ ꯇꯨꯀꯠꯆꯕ ꯃꯤꯋꯥ ꯃꯩꯁꯥ ꯈꯥꯡꯕ ꯉꯝꯂꯛꯇꯕꯗꯒꯤ ꯇꯃꯨꯕꯤ ꯊꯧꯔꯤ ꯌꯥꯜꯂꯒ ꯁꯤꯔꯝꯃꯤ꯫ ꯊꯧꯗꯣꯛꯇꯣ ꯁꯦꯂꯨꯡꯒꯤ ꯊꯃꯣꯏ ꯀꯥꯏꯔꯝꯃꯤ, ꯑꯗꯨꯒ ꯏꯕꯦꯇꯣꯟꯗꯤ ꯁꯦꯂꯨꯡꯗ ꯌꯥꯝ ꯂꯥꯟꯅ ꯂꯧꯔꯝꯃꯤ, ꯁꯦꯂꯨꯡꯗ ꯁꯥꯎꯔꯝꯃꯤ꯫ ꯁꯦꯂꯨꯡꯁꯨ ꯈꯨꯜꯅ ꯆꯍꯤ 3 ꯃꯌꯨꯝꯗꯒꯤ ꯇꯥꯟꯊꯣꯛꯂꯝꯃꯤ꯫ ꯆꯍꯤ 3 ꯍꯧꯈ꯭ꯔꯦ, ꯅꯨꯃꯤꯗꯥꯡ ꯑꯃꯅꯤ꯫ ꯆꯥꯎꯔꯦꯜꯗ ꯃꯥꯒꯤ ꯃꯆꯥꯅꯨꯄꯤꯗ ꯇꯨꯝꯂꯤꯉꯩ ꯄꯝꯂꯒ ꯄꯨꯈ꯭ꯔꯤꯔꯣꯝꯗ ꯊꯣꯛꯂꯛꯏ꯫ "ꯁꯦꯂꯨꯡꯒꯤ ꯑꯉꯥꯡꯁꯦ ꯃꯈꯧꯔꯤ ꯃꯦꯠꯈꯥꯏꯔꯒ ꯄꯨꯈ꯭ꯔꯤꯗ ꯊꯥꯗꯈ꯭ꯔꯒꯦ꯫ ꯃꯈꯣꯡꯁꯦ ꯑꯩꯉꯣꯟꯗꯒ ꯀꯥꯎꯔꯛꯏꯅꯦ ꯃꯁꯦ꯫ ꯑꯗꯨꯗꯤ ꯅꯪ ꯑꯩꯅ ꯅꯈꯧꯔꯤ ꯎꯇꯣꯡꯁꯤ ꯊꯨꯒꯥꯏꯕ ꯇꯥꯔꯦ꯫ ꯍꯩ, ꯍꯩ! ꯁꯤꯔꯕ ꯃꯥꯜꯂꯦ꯫ ꯑꯗꯨꯗꯤ ꯁꯦꯂꯨꯡꯒꯤ ꯑꯉꯥꯡꯁꯤ ꯄꯨꯈ꯭ꯔꯤꯗ ꯍꯦꯛꯇ ꯂꯪꯊꯈ꯭ꯔꯒꯦ꯫ ꯍꯩ!" ꯊꯝꯕꯥꯜꯖꯥꯎꯗ ꯊꯣꯡꯒꯥꯟꯗ ꯂꯦꯞꯄꯒ, "ꯇꯥ ꯆꯥꯎꯔꯦꯜꯒꯤꯁꯤꯕꯨ ꯃꯆꯥꯅꯨꯄꯤꯁꯤꯕꯨ ꯏꯔꯣꯏꯕ ꯇꯝꯕꯤꯔꯤꯕ ꯖꯥꯠꯂꯣ? ꯁꯣꯅꯣ ꯆꯨꯕ ꯃꯤꯅꯕꯨ ꯃꯊꯣꯡ ꯀꯌꯥ ꯆꯥꯅꯤꯒꯦꯅꯦ? ꯀꯅꯥꯅꯣ ꯑꯥꯗ ꯇꯥ ꯏꯕꯣꯇꯣꯟꯒꯤ ꯊꯣꯡꯒꯥꯜꯗ ꯃꯩꯈꯨ ꯆꯤꯡꯂꯒ ꯂꯦꯞꯄꯤꯁꯤꯅ? ꯁꯦꯂꯨꯡ ꯅꯠꯇ꯭ꯔꯅꯦ? ꯃꯥꯕꯨ ꯃꯌꯨꯝꯗ ꯍꯜꯂꯛꯂꯕ ꯖꯥꯠꯂꯥ? ꯑꯩꯗꯤ ꯇꯨꯝꯅꯤꯡꯕꯅ ꯂꯣꯏꯔꯦꯗ꯫ ꯇꯨꯝꯂꯨꯔꯒꯦ꯫ ꯂꯩꯀꯥꯏꯁꯦ ꯑꯩꯉꯣꯟꯗꯒꯤ ꯆꯤꯡꯅ ꯑꯉꯥꯎꯕ ꯉꯥꯛꯇ꯫ ꯏꯕꯣꯇꯣꯟꯒꯤ ꯊꯣꯡꯒꯥꯜꯗꯅꯤ ꯁꯦꯂꯨꯡꯗꯨ ꯄꯨꯈ꯭ꯔꯤꯗ ꯃꯈꯣꯜ ꯑꯃ ꯇꯥꯈꯤꯕꯗꯣ ꯂꯥꯞꯅ ꯌꯦꯡꯂꯝꯕꯗꯒꯤ꯫ ꯆꯥꯎꯔꯦꯜ ꯅꯠꯇ꯭ꯔꯥ ꯍꯧꯖꯤꯛ ꯆꯪꯈꯤꯕꯗꯣ? ꯃꯥꯅꯤꯅꯦ, ꯆꯥꯎꯔꯦꯜꯅꯤꯅꯦ꯫ ꯑꯗꯨꯒ ꯃꯥꯅ ꯄꯨꯈ꯭ꯔꯤꯗ ꯊꯥꯗꯔꯝꯂꯤꯕꯁꯤꯅ ꯀꯩꯅꯣ? ꯁꯣꯝꯗ ꯆꯥꯎꯔꯦꯜꯗꯨ ꯊꯣꯡꯒꯥꯜꯗ ꯇꯨꯃꯤꯟꯅ ꯂꯨꯝꯃꯒ, "ꯁꯦꯂꯨꯡ, ꯅꯪ ꯅꯌꯨꯝꯗ ꯍꯜꯂꯛꯄꯅꯦ ꯑꯩꯅ ꯉꯥꯏꯔꯝꯂꯤꯁꯦ꯫ ꯁꯦꯂꯨꯡꯁꯤ ꯄꯨꯈ꯭ꯔꯤ ꯃꯄꯥꯜꯗ ꯆꯪꯈ꯭ꯔꯦ꯫ ꯃꯥꯗꯤ ꯄꯨꯈ꯭ꯔꯤꯗ ꯀꯨꯝꯗꯦꯅꯦ꯫ ꯃꯆꯥꯅꯨꯄꯤꯁꯤꯗ ꯌꯦꯡꯂꯒ ꯃꯩꯈꯨ ꯆꯤꯡꯂꯒ ꯂꯩꯈ꯭ꯔꯦꯅꯦ꯫ ꯍꯣ, ꯍꯣ, ꯀꯅꯥ ꯀꯅꯥ ꯂꯩꯒꯦ? ꯂꯩꯀꯥꯏ ꯂꯩꯀꯥꯏ, ꯀꯅꯥ ꯀꯅꯥ ꯂꯩꯒꯦ? ꯏꯆꯥꯅꯨꯄꯤ ꯏꯁꯤꯡꯗ ꯇꯥꯔꯦ꯫ ꯏꯆꯥꯕꯨ ꯑꯃꯨꯛꯇ ꯀꯟꯕꯤꯌꯣ꯫ ꯍꯣ, ꯏꯆꯥꯅꯨꯄꯤ ꯂꯥꯏꯅ ꯂꯧꯔꯦ꯫ ꯑꯃꯨꯛꯇ ꯀꯟꯕꯤꯌꯣ!" ꯁꯦꯂꯨꯡꯗꯣ ꯆꯥꯎꯔꯦꯜꯅ ꯆꯦꯟꯊꯣꯔꯛꯄꯗꯨ ꯌꯦꯡꯂꯒ, "ꯀꯨꯝꯍꯩ ꯀꯌꯥꯗ ꯍꯩꯔꯤꯕ ꯃꯄꯥꯅꯣ ꯁꯥꯒꯤ ꯃꯄꯥꯁꯦ? ꯑꯉꯥꯡꯁꯤꯁꯨ ꯁꯤꯔꯦ꯫ ꯑꯩꯅ ꯀꯨꯝꯂꯨꯕꯗ ꯑꯩꯉꯣꯟꯗ ꯑꯃꯨꯛ ꯇꯥꯏꯅꯒꯗꯣꯏꯅꯦ꯫ ꯑꯗꯨꯅ ꯅꯣꯡꯉꯥꯟꯕ ꯐꯥꯎꯕꯗꯤ ꯑꯁꯤꯕ ꯑꯉꯥꯡꯁꯦ ꯁꯪꯕꯤꯔꯒꯦ꯫" ꯑꯁꯨꯝ ꯑꯔꯥꯟ ꯀꯔꯤꯅꯣ ꯁꯨꯈꯪ ꯈꯪꯗꯕ ꯏꯕꯦꯇꯣꯟꯗꯨ ꯃꯥꯅ ꯄꯨꯝꯅꯃꯛ ꯊꯣꯛꯍꯟꯕꯅꯤ ꯍꯥꯏꯕꯒꯤ ꯁꯦꯂꯨꯡꯗ ꯁꯤꯡꯅꯕꯒ ꯂꯣꯏꯅꯅ ꯆꯥꯎꯔꯦꯜꯒꯤ ꯇꯥꯠꯀꯤ ꯃꯤꯅꯨꯡꯁꯤ ꯂꯥꯡꯗ ꯏꯕꯦꯇꯣꯟꯗꯨ ꯊꯨꯔꯝꯃꯤ꯫ ꯏꯕꯦꯇꯣꯟꯗꯨ ꯆꯥꯎꯔꯦꯜꯗ ꯂꯩꯁꯤꯜꯂꯝꯃꯤ꯫ ꯁꯦꯂꯨꯡꯅ ꯇꯃꯨꯕꯤꯒ ꯑꯔꯣꯟꯕ ꯃꯔꯤ ꯂꯩꯅꯕꯒꯤ ꯂꯃꯟ ꯈꯨꯝꯂꯤꯅꯤ ꯈꯟꯖꯈꯤ꯫ ꯍꯧꯖꯤꯛ ꯏꯕꯦꯇꯣꯟꯒꯤ ꯋꯥꯔꯤ ꯑꯁꯤ ꯏꯕꯦꯇꯣꯟꯅ ꯂꯤꯕ ꯍꯧꯈ꯭ꯔꯕꯁꯨ ꯊꯝꯕꯥꯜꯖꯥꯎꯅ ꯋꯥꯔꯤ ꯑꯁꯤ ꯃꯈꯥ ꯇꯥꯅ ꯃꯤꯌꯥꯝꯗ ꯂꯤꯕ ꯂꯣꯏꯁꯤꯜꯂꯝꯃꯤ꯫ ꯂꯩꯀꯥꯏ ꯈꯨꯜꯅ ꯆꯥꯎꯔꯦꯜꯗꯨ ꯃꯄꯨꯟꯁꯤ ꯆꯨꯞꯄꯒꯤ ꯂꯩꯀꯥꯏ ꯈꯨꯜꯗꯒꯤ ꯇꯥꯟꯊꯣꯛꯈꯤꯔꯝꯃꯤ꯫ ꯅꯣꯡꯃ ꯀꯅꯥ ꯂꯩꯇ꯭ꯔꯕ ꯅꯥꯏꯇꯣꯝ ꯇꯥꯍꯧꯔꯕ ꯏꯕꯦꯇꯣꯟꯗꯨ ꯁꯦꯂꯨꯡꯒꯤ ꯃꯅꯥꯛꯇ ꯃꯌꯨꯝꯗ ꯂꯥꯛꯂꯝꯃꯤ꯫ "ꯇꯥ ꯁꯦꯂꯨꯡ, ꯃꯤꯠꯅ ꯎꯗꯅ, ꯏꯅꯥꯀꯣꯡꯅ ꯇꯥꯗꯅ ꯂꯦꯞꯂꯨꯕ ꯑꯩꯒꯤ ꯑꯁꯣꯏꯕ ꯐꯤꯔꯦꯞ, ꯊꯥꯡꯂꯨꯕ ꯈꯣꯡꯊꯥꯡꯅ ꯑꯩ ꯉꯁꯤꯗꯤ ꯅꯥꯏꯇꯣꯝ ꯇꯥꯅ ꯍꯤꯡꯂꯨ ꯇꯝꯂꯝꯂꯦ꯫" "ꯑꯗꯨꯝꯅꯁꯨ ꯊꯃꯣꯏ ꯄꯤꯛꯀꯅꯨꯗ ꯏꯕꯦꯇꯣꯟ, ꯑꯩ ꯍꯧꯖꯤꯛꯁꯨ ꯋꯥꯈꯜ ꯑꯍꯣꯡꯕ ꯂꯩꯇꯦ꯫" "ꯑꯗꯨ ꯇꯥ ꯁꯦꯂꯨꯡ, ꯑꯩꯗꯤ ꯃꯤꯒꯤ ꯅꯨꯄꯤ ꯍꯥꯏꯕꯗꯨ ꯑꯣꯏꯔꯨꯔꯦ꯫ ꯑꯗꯨꯅ ꯑꯩꯒꯤ ꯑꯔꯣꯏꯕ ꯆꯪꯖꯐꯝꯗꯤ ꯏꯄꯥꯝ ꯂꯝꯗꯝ ꯅꯠꯇꯅ ꯑꯇꯣꯞꯄ ꯃꯐꯝ ꯂꯩꯇ꯭ꯔꯦ꯫ ꯗꯥ ꯁꯦꯂꯨꯡ, ꯅꯪ ꯑꯩꯕꯨ ꯋꯥꯔꯧꯒꯅꯨꯀꯣ꯫" "ꯀꯔꯤꯒꯤ ꯋꯥꯔꯧꯒꯗꯣꯏꯅꯣ? ꯃꯤꯅ ꯍꯥꯏꯕ ꯏꯜꯂꯨꯗꯕꯒꯤ ꯑꯩꯅ ꯊꯛꯆꯕ ꯂꯥꯡꯗ ꯑꯩꯅ ꯊꯨꯖꯕꯅꯦ꯫ ꯑꯩ ꯀꯅꯥꯗꯁꯨ ꯋꯥꯔꯧꯗꯦ꯫ ꯄꯨꯝꯅꯃꯛ ꯅꯣꯡꯗꯝꯕ ꯃꯥꯒꯤ ꯀꯨꯝꯍꯩꯅꯤ ꯈꯜꯂꯦ꯫" ꯏꯕꯦꯇꯣꯟꯗꯣ ꯇꯨꯃꯤꯟꯅ ꯁꯦꯂꯨꯡꯒꯤ ꯃꯅꯥꯛꯇꯒꯤ ꯊꯣꯛꯈꯤ꯫ ꯑꯗꯨꯒ ꯁꯦꯂꯨꯡꯁꯨ ꯏꯕꯦꯇꯣꯟꯗ ꯇꯨꯃꯤꯟꯅ ꯌꯦꯡꯂꯒ ꯃꯄꯤ ꯇꯩꯊꯣꯛꯂꯒ ꯂꯩꯍꯧꯏ꯫ ꯑꯁꯨꯝꯅ ꯃꯈꯣꯏ ꯑꯅꯤ ꯑꯃꯅ ꯑꯃꯕꯨ ꯄꯦꯟꯊꯣꯛꯅꯗꯨꯅ ꯃꯥꯒꯤ ꯃꯥꯒꯤ ꯄꯨꯟꯁꯤ ꯂꯝꯕꯤꯗ ꯅꯨꯡꯉꯥꯏꯕ ꯇꯝꯗꯨꯅ ꯍꯤꯡꯅꯈꯤꯔꯝꯃꯤ꯫